ꯃꯆꯥꯅꯨꯄꯤ ꯄꯨꯈ꯭ꯔꯣ ꯍꯥꯏꯅ ꯍꯥꯏꯅ ꯖꯣꯏꯗꯤ ꯀꯞꯄꯁꯨ ꯍꯦꯜꯂꯛꯂꯝꯃꯤ꯫ ꯉꯁꯤ ꯐꯥꯎꯕ ꯃꯆꯥꯅꯨꯄꯤꯒꯤ ꯃꯐꯝ ꯆꯥꯕ ꯑꯃꯇꯪꯗꯤ ꯍꯥꯏꯗꯨꯅ ꯂꯥꯏꯅꯤꯡ ꯑꯣꯏꯖꯔꯛꯄꯅꯤ꯫ ꯑꯗꯨꯕꯨ ꯑꯃꯨꯛꯁꯨ ꯅꯨꯃꯤꯠ ꯊꯥꯒꯨꯝ ꯌꯦꯡꯖꯔꯤꯕ ꯃꯆꯥꯅꯨꯄꯤꯁꯤ ꯂꯥꯞꯅ ꯆꯠꯈ꯭ꯔꯅꯤ ꯃꯇꯥꯒꯨꯝ ꯃꯄꯨꯛꯅꯤꯡꯁꯨ ꯅꯨꯡꯁꯤꯔꯛꯂꯦ꯫ ꯑꯩꯒꯤ ꯏꯆꯥꯁꯦ ꯃꯉꯥꯎ ꯌꯥꯝꯅ ꯊꯤꯕꯅꯤ, ꯂꯝꯁꯨ ꯌꯥꯝꯅ ꯍꯦꯟꯕꯅꯤ, ꯑꯅꯝꯁꯨ ꯌꯥꯝꯅ ꯀꯟꯕꯅꯤ꯫ ꯂꯝꯍꯦꯟꯕꯤ ꯏꯆꯥꯁꯦ, ꯅꯪꯅ ꯃꯃꯥ ꯃꯄꯥ, ꯃꯕꯨꯡ, ꯃꯆꯜ, ꯃꯄꯨꯔꯣꯏꯕ ꯄꯨꯝꯅꯃꯛꯇ ꯑꯣꯏꯗꯨꯅꯅꯦ ꯅꯨꯡꯁꯤꯅ ꯂꯣꯏꯅꯕꯤꯌꯨ꯫ ꯃꯥꯒꯤ ꯑꯁꯣꯏꯕ ꯀꯌꯥ ꯁꯦꯝꯗꯣꯛꯄꯤꯌꯨ꯫ ꯃꯥꯒꯤ ꯃꯐꯝꯗ ꯐꯤꯖꯦꯠ ꯆꯥꯛꯆꯥꯒꯤ ꯑꯋꯥꯠꯄ ꯂꯩꯇ꯭ꯔꯕꯁꯨ, ꯑꯁꯦꯡꯕ ꯅꯨꯡꯁꯤꯕ, ꯃꯤꯅꯨꯡꯁꯤ ꯍꯥꯏꯕꯗꯨꯃꯗꯤ ꯑꯗꯨꯝ ꯐꯪꯗꯅ ꯂꯥꯛꯂꯕꯅꯤ꯫ ꯋꯥꯠꯂꯤꯕ ꯅꯨꯡꯁꯤꯕꯁꯦ ꯅꯪꯅ ꯃꯦꯟꯁꯤꯜꯂꯣ꯫ ꯅꯪꯅ ꯃꯦꯟꯁꯤꯟꯕ ꯉꯝꯒꯅꯤ ꯍꯥꯏꯕꯁꯤꯁꯨ ꯏꯄꯥꯅ ꯎꯔꯦ꯫ ꯁꯤꯗꯒꯤ ꯍꯦꯟꯕꯅꯦ ꯏꯄꯥ ꯀꯔꯤꯝꯇ ꯄꯥꯝꯗ꯭ꯔꯦ꯫ ꯑꯩ ꯁꯤꯔꯕꯁꯨ ꯉꯝꯂꯅꯤꯅꯦ꯫ ꯖꯤꯌꯣꯁ ꯄꯤꯔꯥꯡꯂꯛꯇ ꯍꯔꯥꯎꯕꯒꯤ ꯃꯄꯤ ꯇꯥꯔꯛꯂꯦ꯫ ꯃꯤꯠꯌꯦꯡꯅ ꯊꯃꯣꯏꯒꯤ ꯁꯛꯇꯝ ꯎꯠꯇꯨꯅ ꯊꯥꯖꯕ ꯄꯤꯔꯛꯂꯦ꯫ ꯄꯥꯕꯨꯡ, ꯅꯆꯥꯕꯨ ꯊꯥꯖꯕꯤꯌꯨ꯫ ꯄꯥꯕꯨꯡꯅ ꯈꯟꯕ ꯈꯨꯗꯤꯡꯃꯛ ꯑꯩ ꯂꯣꯏꯅ ꯄꯥꯡꯊꯣꯛꯀꯦ꯫ ꯁꯤꯔꯁꯨ ꯁꯤꯃꯤꯟꯅꯒꯦ, ꯍꯤꯡꯂꯁꯨ ꯍꯤꯡꯃꯤꯟꯅꯒꯦ꯫ ꯃꯥꯒꯤ ꯃꯤꯅꯣꯛꯀꯤ ꯍꯧꯔꯛꯐꯝ ꯑꯩꯁꯨ ꯑꯣꯏꯖꯒꯦ꯫ ꯑꯩ ꯃꯦꯗꯥꯝꯒꯤ ꯃꯤꯅꯣꯛ ꯄꯨꯔꯛꯅꯕ, ꯃꯥꯡꯗꯅꯕ ꯂꯥꯟꯊꯦꯡꯅꯖꯒꯦ꯫ ꯃꯦꯗꯥꯝꯒꯤ ꯐꯤꯖꯤ ꯐꯥꯎꯕ ꯆꯦꯛꯁꯤꯟꯅ ꯀꯅꯥꯝꯇꯅ ꯁꯣꯛꯍꯟꯗꯅ ꯁꯦꯟꯅꯖꯒꯦ꯫ ꯖꯣꯏ ꯖꯣꯁꯄꯨ ꯃꯊꯥꯅꯨꯡꯗ ꯆꯦꯠꯅ ꯀꯣꯟꯁꯤꯜꯂꯒ ꯃꯈꯣꯜ ꯍꯧꯅ ꯀꯞꯄꯛꯂꯤ꯫ ꯏꯄꯥ ꯄꯦꯜꯂꯦ, ꯏꯕꯨꯡꯉꯣ, ꯏꯄꯥ ꯄꯦꯜꯂꯦ꯫ ꯍꯧꯖꯤꯛꯇꯤ ꯑꯩ ꯁꯤꯔꯕꯁꯨ ꯌꯥꯔꯦ꯫ ꯑꯩ ꯏꯪꯅ ꯁꯤꯕ ꯉꯝꯂꯅꯤꯅꯦ, ꯏꯄꯥ ꯄꯦꯜꯂꯦ꯫ ꯑꯩꯅ ꯂꯥꯟꯗꯕ ꯑꯩꯉꯣꯟꯗ ꯑꯋꯥꯕ ꯀꯌꯥ ꯑꯃ ꯄꯤ ꯍꯥꯏꯗꯨꯅ ꯏꯁꯣꯔꯗ ꯋꯥꯔꯧꯔꯨꯕ ꯑꯁꯨꯛ ꯃꯃꯜ ꯅꯥꯏꯗꯕ ꯏꯆꯥ ꯅꯪ ꯐꯪꯅꯕ ꯁꯤꯟꯕꯤꯕ ꯑꯣꯏꯔꯝꯂꯦ꯫ ꯇꯧꯔꯤꯕ ꯃꯇꯧꯁꯤ, ꯎꯔꯤꯕ ꯐꯤꯕꯝꯁꯤ ꯑꯋꯥꯕꯒꯤ ꯃꯇꯧ ꯅꯠꯇ꯭ꯔꯕꯁꯨ, ꯁꯤꯅ ꯍꯦꯟꯅ ꯑꯗꯨꯝ ꯆꯩꯅꯥ ꯐꯥꯎꯔꯛꯂꯦ꯫ ꯇꯥꯝꯅꯥꯁꯨ ꯄꯤꯔꯥꯡ ꯑꯈꯛꯄ ꯂꯩꯇꯦ, ꯍꯦꯟꯅ ꯑꯗꯨꯝ ꯅꯥꯟꯊꯔꯛꯂꯦ꯫ ꯇꯩꯊꯣꯛꯄ ꯉꯝꯂꯝꯗꯦ꯫ ꯖꯣꯁꯄꯨ ꯃꯈꯨꯠ ꯅꯥꯝꯃꯅ ꯀꯣꯜꯂꯒ ꯃꯆꯥꯅꯨꯄꯤꯕꯨꯁꯨ ꯅꯥꯝꯃ ꯇꯤꯡꯊꯣꯛꯂꯒ ꯀꯧꯏ꯫ ꯇꯥꯝꯅꯥꯁꯨ ꯃꯄꯥꯕꯨ ꯀꯧꯔꯒ ꯃꯄꯥꯒꯤ ꯃꯅꯥꯛꯇ ꯆꯪꯁꯤꯜꯂꯛꯂꯦ꯫ ꯄꯨꯟꯅ ꯑꯍꯨꯝꯗꯣ ꯀꯞꯃꯤꯟꯅꯩ꯫ ꯑꯋꯥꯕ ꯆꯩꯅꯥ ꯈꯛꯇꯅ ꯊꯃꯣꯏ ꯁꯣꯛꯅ ꯀꯞꯍꯟꯕ ꯅꯠꯇꯦ꯫ ꯅꯨꯡꯉꯥꯏꯕ ꯄꯨꯟꯁꯤ ꯑꯃꯒꯤꯗꯃꯛꯁꯨ ꯀꯞꯄꯅꯤ, ꯀꯞꯆꯕꯅꯤ꯫ ꯃꯁꯤꯅꯤ ꯄꯤꯔꯥꯡ ꯃꯥꯒꯤ ꯃꯊꯧꯁꯨ꯫ ꯄ꯭ꯔꯦꯃꯤꯁꯨ ꯃꯆꯥꯕꯨ ꯅꯨꯃꯤꯗꯥꯡ ꯆꯥꯛ ꯏꯁꯤꯡ ꯇꯣꯛꯂꯕ ꯇꯨꯡ ꯏꯪꯅ ꯊꯦꯝꯅꯕ ꯆꯪꯉꯛꯂꯝꯃꯤ꯫ ꯐꯃꯨꯡꯗ ꯃꯪꯂꯒ ꯃꯈꯣꯡ ꯌꯥꯟꯊꯗꯨꯅ ꯐꯝꯂꯝꯃꯤ꯫ ꯃꯅꯥꯛ ꯆꯪꯁꯤꯜꯂꯒ ꯂꯦꯞꯇꯨꯅ ꯇꯞꯅ ꯀꯧꯔꯛꯂꯦ, "ꯕꯦꯝꯃ꯫" ꯁꯨꯔꯨꯗꯨ ꯌꯦꯡꯈꯠꯂꯛꯏ꯫ "ꯏꯃꯥ ꯋꯥ ꯈꯔ ꯍꯥꯏꯅꯤꯡꯉꯤ꯫ ꯑꯩꯅ ꯍꯥꯏꯒꯗꯧꯔꯤꯁꯦ ꯅꯪ ꯇꯨꯡꯗ ꯌꯥꯝ ꯅꯤꯡꯉꯝꯃꯛꯑꯣꯏ ꯈꯪꯕꯅꯅꯦ, ꯐꯅꯅꯕ ꯍꯥꯏꯕꯅꯤ꯫ ꯂꯤꯟꯊꯣꯏꯅ ꯅꯪꯕꯨ ꯄꯥꯝꯖꯃꯟꯕꯒꯤ ꯑꯩꯉꯣꯟꯗ ꯚꯤꯈ꯭ꯌꯥ ꯅꯤꯔꯛꯈꯤꯕꯅꯤ꯫ ꯚꯤꯈ꯭ꯌꯥꯗꯨꯁꯨ ꯏꯃꯥꯅ ꯍꯥꯞꯇꯣꯛꯂꯨꯔꯦ꯫ ꯑꯍꯜꯁꯤꯅ ꯅꯪꯕꯨ ꯅꯨꯡꯁꯤꯔꯤꯉꯩ, ꯑꯍꯜ ꯑꯁꯤꯅ ꯌꯥꯅꯕ ꯆꯠꯂꯒ ꯃꯆꯥꯅꯨꯄꯥꯅ ꯐꯠꯇ꯭ꯔꯕꯁꯨ ꯃꯥꯕꯨ ꯋꯥꯔꯛꯍꯜꯂꯣ꯫ ꯃꯥꯅ ꯋꯥꯔꯛꯄꯗ ꯂꯧꯒꯅꯤꯅꯦ꯫ ꯑꯗꯨ ꯅꯠꯇ꯭ꯔꯕꯗꯤ ꯅꯪ ꯂꯤꯟꯊꯣꯏꯅ ꯍꯦꯛ ꯅꯨꯡꯁꯤꯈꯤꯗꯕꯗ ꯅꯪ ꯋꯥꯒꯅꯤꯅꯦ꯫" "ꯃꯥꯅ ꯑꯩ ꯅꯨꯡꯁꯤꯗ꯭ꯔꯁꯨ ꯀꯥꯏꯗꯦ ꯏꯃꯥ꯫" "ꯑꯗꯨꯝꯕ ꯇꯧꯅꯨ꯫ ꯂꯨꯅ ꯇꯧꯔꯦ ꯃꯇꯤꯛ ꯀꯦꯒꯅꯨ꯫ ꯍꯣꯏ, ꯑꯩꯈꯣꯏꯁꯨ ꯂꯥꯜꯂꯦ꯫ ꯅꯄꯥꯁꯤꯅ ꯃꯁꯥ ꯁꯣꯜꯂꯒ ꯁꯨꯝ ꯂꯩꯔꯝꯕꯗꯒꯤꯅꯦ, ꯈꯪꯍꯦꯟ ꯍꯦꯟꯖꯤꯜꯂꯛꯄꯗꯒꯤ ꯅꯄꯥꯅ ꯃꯅꯨꯡ ꯃꯇꯝ ꯆꯥꯈꯤꯗ꯭ꯔꯗꯤ ꯍꯥꯏꯗꯅ ꯄꯥꯈꯠꯇꯨꯅ ꯏꯃꯨꯡ ꯑꯅꯤꯁꯤꯒꯤ ꯌꯥꯅꯕꯒꯤ ꯃꯇꯨꯡ ꯏꯟꯅ ꯈꯨꯗꯛꯇ ꯍꯣꯡꯂꯦ꯫ ꯑꯗꯨꯕꯨ ꯅꯈꯣꯏ ꯑꯅꯤ ꯍꯥꯟꯅ ꯁꯛ ꯁꯨꯈꯪ ꯈꯪꯅꯍꯟꯗꯕꯗꯤ ꯅꯠꯇꯦꯗꯅ꯫ ꯈꯤꯇꯪ ꯀꯟꯈꯠꯆꯔꯛꯇꯅ ꯈꯤꯇꯪ ꯀꯨꯏꯅ ꯄꯨꯟꯁꯤꯟꯅꯕ ꯍꯥꯏꯗꯅ ꯀꯟꯅ ꯁꯥꯖꯦꯜ ꯇꯧꯔꯒ ꯍꯣꯠꯅꯖꯔꯤꯕ ꯅꯄꯥ ꯑꯁꯦ ꯅꯪꯒꯤ ꯋꯥꯈꯜꯂꯣꯟꯁꯦ ꯑꯃꯨꯛ ꯈꯪꯂꯕꯗꯤ ꯀꯔꯤ ꯑꯣꯏꯅꯤ? ꯍꯧꯖꯤꯛꯁꯨꯅꯦ, ꯁꯥꯎꯅꯕꯩꯅꯦ ꯍꯥꯏꯗ꯭ꯔꯤꯕꯅꯤ ꯏꯃꯥꯅ꯫" ꯁꯨꯔꯨ ꯃꯨꯟꯅ ꯇꯥꯏ, ꯑꯗꯨꯒ ꯑꯁꯨꯝꯅ ꯇꯞꯅ ꯍꯥꯏꯔꯛꯏ, "ꯏꯃꯥ, ꯁꯤ ꯋꯥꯁꯦ ꯍꯌꯦꯡ ꯁꯥꯟꯅꯔꯁꯤ꯫" "ꯋꯥꯔꯤ ꯇꯣꯛꯄ ꯅꯠꯇꯦꯅꯦ꯫ ꯍꯌꯦꯡ ꯁꯥꯟꯅꯕꯁꯨ ꯌꯥꯔꯣꯏ꯫ ꯋꯥ ꯈꯨꯗꯤꯡꯃꯛ, ꯊꯕꯛ ꯈꯨꯗꯤꯡꯃꯛ ꯀꯨꯏꯊꯕꯒꯤ ꯀꯥꯟꯅꯕ ꯂꯩꯔꯣꯏ꯫ ꯂꯨꯍꯣꯡꯕ ꯐꯥꯎ ꯊꯥ ꯐꯥꯗ꯭ꯔꯤ, ꯃꯉꯥꯅꯤ ꯆꯥꯛꯀꯧꯕ ꯂꯣꯏꯗ ꯉꯥꯏꯔꯤ꯫ ꯊꯥ ꯐꯥꯕꯒꯤ ꯆꯥꯛ ꯀꯧꯗ꯭ꯔꯤꯕ ꯅꯨꯄꯤꯅꯤꯀꯣ ꯅꯪ꯫ ꯇꯧꯍꯩꯕ꯭ꯔꯥ ꯇꯧꯍꯩꯗꯕ꯭ꯔꯥ ꯍꯥꯏꯕꯅꯦ꯫ ꯑꯩꯕꯨ ꯅꯄꯥꯗ ꯀꯌꯥꯝ ꯀꯨꯏꯅ ꯂꯣꯠꯇꯧꯔꯤꯒꯦ? ꯅꯪꯁꯤꯕꯨ ꯀꯔꯤꯅꯣ? ꯏꯃꯥꯒꯤ ꯏꯕꯦꯝꯃ, ꯑꯁꯨꯛ ꯌꯥꯝꯅ ꯚꯥꯞ ꯇꯥꯗꯕꯁꯤꯕꯣ? ꯊꯥ ꯐꯥꯕ ꯅꯪꯗ꯭ꯔꯤꯉꯩ ꯂꯣꯟꯅ ꯅꯪ ꯆꯠꯈꯤꯗꯕ ꯌꯥꯗꯕꯅꯤ꯫ ꯐꯠꯇꯦꯀꯣ, ꯐꯠꯇꯦ ꯍꯥꯏꯔꯤꯁꯤꯅꯤ꯫ ꯑꯐꯕ ꯑꯣꯏꯒꯦ, ꯅꯨꯡꯉꯥꯏ ꯌꯥꯏꯐꯅ ꯄꯥꯟꯒꯦ, ꯌꯨꯝ ꯄꯥꯜꯂꯤꯕ ꯅꯣꯏꯅ ꯇꯧꯅꯗꯕ ꯃꯌꯥꯝ ꯇꯧꯕꯁꯦ ꯏꯃꯥ ꯄꯥꯝꯗꯦ꯫ ꯂꯨꯍꯣꯡꯕ ꯀꯨꯏꯗ꯭ꯔꯤꯉꯩ, ꯏꯆꯥ ꯌꯥꯎꯗ꯭ꯔꯤꯉꯩ ꯂꯥꯞꯅꯍꯧꯔꯤꯁꯦ ꯐꯔꯕꯅꯤ꯫ ꯊꯥ ꯐꯥꯕꯤ ꯆꯥꯛꯀꯧꯕ ꯇꯣꯛꯑꯣ ꯌꯥꯔꯦ, ꯃꯉꯥꯅꯤ ꯆꯥꯛꯀꯧꯕꯅ ꯌꯥꯔꯦ꯫ ꯍꯥꯏ, ꯋꯥꯈꯜ ꯌꯥꯝꯅ ꯃꯨꯟꯅ ꯈꯜꯂꯣ, ꯌꯥꯝꯅ ꯃꯨꯟꯅ ꯈꯜꯂꯨꯀꯣ꯫ ꯁꯤꯗꯒꯤ ꯍꯦꯟꯅ ꯏꯃꯥ ꯋꯥ ꯉꯥꯡꯉꯣꯏ꯫ ꯅꯪꯅ ꯍꯤꯡꯍꯧꯗꯧꯔꯤꯕ ꯄꯨꯟꯁꯤ ꯌꯥꯝꯅ ꯁꯥꯡꯉꯤ꯫ ꯑꯩꯈꯣꯏꯗꯤ ꯍꯌꯦꯡꯇ ꯉꯥꯏꯔꯦ ꯁꯤꯒꯗꯧꯕ꯫" ꯄ꯭ꯔꯦꯃꯤ ꯃꯆꯥꯗ ꯊꯤꯅ ꯉꯥꯡꯅꯤꯡꯂꯕꯅꯤ, ꯑꯗꯨꯕꯨ ꯃꯄꯥꯅ ꯇꯥꯈ꯭ꯔꯗꯤ ꯋꯥ ꯊꯣꯛꯂꯅꯤ ꯍꯥꯏꯗꯨꯅ ꯇꯨꯃꯤꯟꯅ ꯂꯩꯔꯝꯃꯤ꯫ ꯃꯄꯨꯔꯣꯏꯕꯗ ꯁꯨꯔꯨꯁꯤ ꯅꯨꯄꯤꯒꯤ ꯑꯣꯏꯕ ꯑꯅꯥꯕ ꯑꯃ ꯂꯩꯕꯅ ꯅꯨꯄꯥ ꯃꯌꯨꯝꯗ ꯈꯪꯍꯟꯕ ꯀꯤꯕꯒꯤ ꯂꯥꯛꯄꯅꯤ ꯍꯥꯏꯖꯤꯜꯂꯝꯃꯤ꯫ ꯂꯤꯟꯊꯣꯏꯅ ꯂꯥꯛꯄ ꯅꯨꯃꯤꯠꯇꯨꯁꯨ ꯃꯄꯥꯒ ꯊꯦꯡꯅꯍꯧꯗꯕꯅ ꯂꯥꯏꯕꯛ ꯐꯔꯤꯕꯅꯤ꯫ ꯃꯄꯥꯗꯣ ꯃꯈꯣꯡ ꯃꯈꯨꯠ ꯄꯪꯁꯤꯜꯂꯤ ꯍꯥꯏꯗꯨꯅ ꯂꯩꯀꯥꯏꯗ ꯉꯥ ꯀꯣꯏꯊꯣꯛꯂꯨꯕ ꯇꯥꯟꯖꯥ ꯑꯣꯏꯕꯒꯤ ꯐꯈꯤꯕꯅꯤ ꯅꯨꯃꯤꯠꯇꯣ꯫ ꯇꯨꯃꯤꯟ ꯊꯣꯛꯈꯤ ꯃꯈꯥ ꯁꯝꯊꯔꯝꯗ꯫ ꯁꯣꯝꯗꯅ ꯄꯥꯎ ꯀꯩꯝꯇ ꯍꯥꯏꯔꯛꯇꯕꯗꯨꯗ ꯃꯊꯥ ꯁꯥꯟꯅꯔꯝꯃꯤ꯫ ꯕꯣꯔꯤꯁꯅ, "ꯄꯥꯎꯁꯨ ꯀꯩꯝꯇ ꯍꯥꯏꯔꯛꯇꯦ, ꯌꯨꯝꯗꯁꯨ ꯍꯜꯂꯛꯇꯦ ꯍꯥꯏ꯫ ꯑꯩꯅ ꯍꯥꯏꯕꯗꯤ ꯅꯨꯄꯤ ꯃꯅꯥꯛꯇꯕꯨ ꯆꯠꯂꯤꯕ꯭ꯔꯥ, ꯅꯠꯇ꯭ꯔꯒ ꯀꯗꯥꯏꯗꯕꯨ ꯂꯩꯔꯤꯕꯅꯣ ꯁꯤꯅꯤ꯫ ꯐꯣꯟꯁꯨ ꯄꯥꯏꯗꯦꯕ꯫ ꯅꯠꯇꯦ, ꯀꯅꯥꯝ ꯌꯦꯠꯄꯤꯔꯛꯇꯅꯕ ꯍꯣꯇꯦꯜꯗꯒ ꯆꯪꯈ꯭ꯔꯕ꯭ꯔꯥ ꯍꯥꯏꯕꯅꯤꯗ꯫ ꯑꯗꯨ ꯑꯣꯏꯁꯨ ꯄꯥꯎ ꯑꯃꯗꯤ ꯍꯥꯏꯔꯛꯄ ꯆꯨꯝꯃꯤꯅ, ꯏꯔꯥꯡ ꯃꯇꯥꯁꯤꯗ꯫" ꯑꯦꯔꯣꯟꯁꯨ ꯕꯣꯔꯤꯁ ꯍꯣꯏꯗ ꯂꯥꯛꯂꯝꯃꯤ꯫ ꯑꯅꯤꯗꯨ ꯃꯥꯡꯒꯣꯜꯗ ꯃꯊꯥ ꯁꯥꯅ ꯃꯔꯨꯞꯀꯤ ꯃꯔꯝꯗ ꯋꯥꯔꯤ ꯈꯟꯅꯔꯝꯕꯅꯤ꯫ ꯑꯦꯔꯣꯟꯅ, "ꯑꯁ, ꯇꯟꯕ ꯑꯃ ꯌꯥꯎꯔꯦꯗ꯫ ꯄꯨꯟꯁꯤꯁꯨ ꯁꯨꯃꯥꯏꯅ ꯃꯊꯥ ꯁꯥꯕ ꯇꯥꯡꯀꯛꯁꯦ ꯊꯦꯡꯅꯔꯛꯀꯅꯤꯒ ꯊꯥꯖꯗꯦ꯫ ꯃꯥꯟꯕꯨ ꯃꯥꯟꯕ꯭ꯔꯥ ꯅꯪꯕꯣ? ꯑꯩꯅ ꯅꯨꯄꯤ ꯐꯥꯈꯤꯕꯗꯨꯐꯥꯎ ꯁꯨꯃꯥꯏ ꯃꯊꯥ ꯁꯥꯗꯦ ꯋꯥꯅꯤ꯫" ꯕꯣꯔꯤꯁꯅ, "ꯐꯤꯜꯝꯗ ꯗ꯭ꯔꯃꯥꯗ ꯕꯦꯠ ꯌꯥꯎꯗ꯭ꯔꯗꯤ ꯐꯖꯗꯕꯒꯨꯝ ꯔꯤꯌꯦꯜꯗꯁꯨ ꯇꯧꯕꯖꯥꯠꯅꯤꯗ꯫ ꯃꯁꯤ ꯑꯩꯈꯣꯏ ꯈꯛꯀꯤ ꯅꯠꯇꯦꯕ꯫ ꯑꯩꯈꯣꯏꯅꯗꯤ ꯃꯥꯒꯤꯗꯃꯛ ꯃꯊꯥ ꯁꯥꯗꯅ ꯂꯩꯔꯦ, ꯑꯗꯨꯒ ꯃꯥꯅ ꯑꯃꯨꯛ ꯀꯔꯤꯅꯣꯕ ꯇꯧꯔꯤꯁꯦ? ꯃꯔꯨꯞꯀꯤꯗꯃꯛ ꯈꯤꯇꯪ ꯈꯜꯂꯗꯤꯅꯦ, ꯁꯤꯗ ꯆꯠꯂꯤ, ꯁꯤꯗ ꯂꯩ ꯍꯥꯏꯗꯅ ꯄꯥꯎ ꯑꯃꯠꯇꯁꯨ ꯍꯥꯏꯔꯛꯎ ꯍꯥꯏꯕꯅꯤꯗ꯫" ꯇꯥꯝꯅ ꯍꯪꯉꯝꯕꯅꯤ, ꯁꯣꯏꯗꯅ ꯃꯥꯒꯤ ꯃꯅꯥꯛꯇ ꯆꯠꯂꯝꯗꯧ ꯃꯥꯜꯂꯤ꯫ ꯃꯥꯏ ꯀꯨꯃꯥꯔ ꯍꯥꯏꯕ ꯃꯌꯥꯡ ꯀꯨꯂꯤ ꯃꯥꯟꯕꯗꯣ, ꯑꯗꯨꯅ ꯑꯃꯨꯛ ꯊꯥꯡ ꯄꯥꯏꯔ ꯇꯥꯟꯅꯈ꯭ꯔꯖꯥꯠꯂꯣ? ꯃꯁꯛ ꯃꯇꯧꯒꯗꯤ ꯊꯤ ꯂꯦꯝꯕ ꯃꯥꯟꯗ꯭ꯔꯣ? ꯑꯗꯨꯒ ꯃꯥꯗꯤ ꯄꯨꯔꯥ ꯖꯄꯥꯅꯤꯁꯀꯤ ꯕꯦꯠꯅꯤ ꯑꯣꯏꯔꯝꯃꯤꯁꯦ꯫ ꯃꯌꯥꯡ ꯀꯨꯂꯤ ꯃꯥꯟꯕ ꯑꯃꯨꯛ ꯍꯥꯏ, ꯖꯄꯥꯅꯤꯁ ꯃꯥꯟꯕ ꯑꯃꯨꯛ ꯍꯥꯏ, ꯀꯟꯇ꯭ꯔꯥꯁ ꯑꯃ ꯏꯆꯠ ꯆꯠꯂꯤꯗ ꯅꯪ ꯋꯥꯁꯦ꯫ ꯅꯃꯥꯏ ꯃꯠ ꯆꯤꯟ ꯇꯞ ꯇꯥꯒꯩ ꯊꯤꯔꯝꯃ ꯆꯠꯈꯤꯅꯤꯀꯣ꯫ ꯇꯥꯟꯖꯥꯁꯤꯗ ꯁꯤꯒꯤ ꯑꯒ꯭ꯔꯨꯃꯦꯟ ꯑꯃꯨꯛ ꯇꯧ ꯂꯩꯔꯦ꯫ ꯅꯤꯉꯣꯜꯁꯨ ꯊꯣꯔꯛꯂꯝꯃꯤ, ꯃꯕꯨꯡꯒꯤ ꯃꯅꯥꯛꯇ ꯐꯝꯂꯒ ꯌꯥꯝ ꯈꯪ ꯍꯩꯕꯒꯨꯝ ꯏꯃꯥ ꯁꯥꯔꯛꯏ꯫ "ꯅꯣꯏꯅ ꯁ꯭ꯋꯥꯏꯗ ꯋꯥꯊꯤ ꯇꯧ ꯂꯩꯔꯕ? ꯇꯨꯝꯅꯔꯨꯔꯣ ꯌꯥꯗ꯭ꯔꯣ? ꯉꯥꯏꯍꯥꯛ ꯂꯩꯔꯗꯤ ꯅꯣꯡꯉꯥꯜꯂꯛꯑꯅꯤ꯫" ꯕꯣꯔꯤꯁꯅ, "ꯕꯦꯝꯃ, ꯅꯪꯁꯨ ꯈꯪꯗꯤ ꯈꯪꯗ ꯈꯪꯃꯥ ꯌꯥꯝ ꯁꯥꯔꯛꯀꯅꯨ꯫" ꯅꯤꯉꯣꯜꯅ, "ꯀꯩꯅꯣ ꯇꯥꯃꯣ, ꯈꯪꯃꯥ ꯍꯥꯏꯗꯤ?" ꯕꯣꯔꯤꯁꯅ, "ꯌꯥꯝ ꯈꯪꯕ ꯍꯩꯕ ꯃꯃꯥꯗꯣ ꯈꯪꯃꯥ ꯀꯧꯏ꯫" ꯅꯤꯉꯣꯜꯅ, "ꯃꯤ ꯗꯥ ꯖꯣꯔꯖꯇꯣ ꯅꯨꯄꯤ ꯆꯦꯟꯕ ꯑꯣꯏꯔꯝꯅꯤꯌꯦ꯫ ꯏꯅꯝꯃꯅ ꯁꯤꯗ ꯂꯩꯔꯤꯁꯦ ꯃꯥꯅ ꯆꯦꯟꯕꯒ ꯆꯞ ꯃꯥꯟꯅꯩ꯫ ꯑꯥꯗ ꯃꯌꯨꯝꯗ ꯑꯃꯨꯛ ꯆꯪꯈ꯭ꯔꯦ, ꯃꯥꯅ ꯆꯦꯟꯕꯤꯗ꯭ꯔꯗꯤ ꯃꯄꯥ ꯃꯃꯥꯅ ꯀꯩꯅꯣ ꯈꯟꯗꯣꯏꯁꯦ? ꯑꯗꯨꯒꯤ ꯂꯧꯕ ꯆꯠꯄ ꯑꯣꯏꯔꯝꯅꯤ꯫" ꯑꯦꯔꯣꯟꯅ, "ꯅꯨꯄꯤꯅ ꯃꯥ ꯑꯣꯏꯅ ꯆꯦꯜꯂꯒ ꯊꯝꯈ꯭ꯔꯖꯥꯠꯂꯣ?" ꯅꯤꯉꯣꯜꯅ ꯍꯀꯥꯝ ꯂꯥꯎꯅ ꯆꯟꯁꯤꯜꯂꯛꯄꯗꯨꯗ ꯑꯦꯔꯣꯟꯅ ꯈꯪꯆꯩ ꯆꯩꯁꯤꯜꯂꯤ꯫ "ꯍꯦꯠ, ꯗꯥꯎꯒ ꯌꯥꯔꯣꯏ, ꯅꯈ꯭ꯌꯥꯠꯇꯣ ꯂꯥꯎꯃꯜꯂꯤ꯫" ꯅꯤꯉꯣꯜꯅ, "ꯑꯁ, ꯇꯨꯝꯅꯤꯡꯉꯦ, ꯅꯣꯏ ꯐꯝꯍꯧꯔꯣ꯫ ꯅꯣꯏꯒꯨꯝꯕ ꯆꯣꯏꯊꯤ ꯆꯣꯏꯈꯠ ꯅꯠꯇꯦ, ꯌꯥꯝ ꯁꯤꯡꯕꯅꯦ, ꯀꯩꯁꯨ ꯇꯧꯔꯝꯃꯣꯏꯀꯣ꯫" ꯍꯥꯏꯔꯒ ꯍꯧꯒꯠꯂꯒ ꯑꯃꯨꯛ ꯆꯪꯈ꯭ꯔꯦ꯫ ꯃꯔꯨꯞ ꯑꯅꯤꯗꯨꯁꯨ ꯄꯥꯎ ꯐꯪꯗꯕ ꯃꯔꯨꯞꯇꯨꯗ ꯍꯟꯖꯤꯟ ꯍꯟꯖꯤꯟ ꯀꯣꯜ ꯇꯧꯔꯛꯂꯝꯃꯤ꯫ ꯑꯗꯨꯕꯨ ꯁꯣꯝꯗꯗꯤ ꯗꯤꯌꯣꯁꯇꯨ ꯐꯣꯟ ꯁꯥꯏꯂꯦꯟ ꯂꯩꯈꯤꯕꯅ ꯑꯃꯠꯇ ꯇꯥꯗ꯭ꯔꯦ꯫ ꯃꯥꯅꯁꯨ ꯄꯥꯎ ꯍꯥꯏꯕꯒ ꯂꯣꯏꯅ ꯀꯥꯎꯊꯣꯛꯂꯝꯃꯤ꯫ ꯗꯥꯝꯅꯥꯁꯨ ꯃꯌꯨꯝꯗ ꯄꯨꯔꯛꯂꯦ꯫ ꯁꯨꯃꯥꯡꯗ ꯒꯥꯔꯤ ꯈꯥꯝꯂꯒ ꯃꯥꯅ ꯍꯥꯟꯅ ꯀꯨꯝꯊꯔꯛꯏ꯫ ꯑꯗꯨꯒ ꯗꯥꯝꯅꯥꯒꯤ ꯊꯣꯡꯗꯣ ꯍꯥꯡꯕꯤꯔꯒ ꯇꯞꯅ ꯍꯥꯏꯔꯛꯏ, "ꯃꯦꯗꯥꯝ, ꯌꯨꯝ ꯌꯧꯔꯦ, ꯀꯨꯝꯊꯔꯛꯑꯣ꯫" ꯀꯨꯝꯊꯔꯛꯏ, ꯃꯈꯣꯡ ꯌꯦꯠꯇꯨꯅ ꯍꯥꯟꯅ ꯇꯥꯔꯒ, ꯖꯤꯑꯣꯁꯅ ꯃꯥꯡ ꯊꯥꯔꯒ ꯃꯥꯅ ꯇꯨꯡꯗ ꯏꯟꯅꯔꯛꯂꯤ꯫ ꯌꯨꯝꯒꯤ ꯁ꯭ꯇꯦꯌꯔ ꯑꯅꯦꯝꯕꯗꯣ ꯀꯥꯈꯠꯂꯛꯄꯗ ꯑꯥꯆꯔꯥꯁꯨ ꯏꯃꯨꯡꯗꯒꯤ ꯊꯣꯔꯛꯂꯝꯃꯤ꯫ ꯇꯨꯡꯗ ꯏꯟꯅꯔꯛꯂꯤꯕ ꯅꯨꯄꯤꯗꯨꯗꯤ ꯑꯍꯥꯟꯕꯗ ꯎꯔꯨꯗꯕꯅ ꯃꯆꯥꯗ ꯑꯁꯨꯝꯅ ꯆꯩꯔꯛꯏ, "ꯊꯦꯡꯃꯜꯂꯤꯅꯦ ꯅꯪꯕꯣ, ꯐꯣꯟꯁꯨ ꯇꯧꯔꯛꯇꯦ꯫ ꯅꯪꯁꯤꯕꯨ ꯅꯣꯡꯃ ꯅꯣꯡꯃꯒꯤ ꯉꯥꯡꯅꯕ ꯁꯨꯝ ꯁꯨꯝ ꯋꯥꯔꯛꯏꯁꯤꯕꯨ ꯀꯃꯥꯏꯅ ꯇꯧꯔꯤꯅꯣ?" "ꯏꯃꯥ, ꯃꯤ ꯌꯥꯎꯔꯛꯏ꯫" "ꯅꯃꯥꯟꯅꯕ ꯅꯪꯒ ꯆꯞ ꯃꯥꯟꯅꯕ ꯑꯅꯤꯗꯨꯔꯥ ꯍꯥ? ꯊꯤꯅ ꯑꯝꯇ ꯉꯥꯡꯒꯦꯅꯦ!" ꯍꯥꯏꯔꯒ ꯆꯦꯞꯊꯔꯒ ꯌꯦꯡꯅꯕ ꯍꯣꯠꯅꯔꯤꯉꯩ ꯃꯔꯨꯝꯗ ꯂꯣꯠꯂꯝꯃꯤ ꯃꯍꯥꯛꯁꯨ ꯇꯞꯅ ꯊꯣꯔꯛꯂꯝꯃꯤ꯫ ꯅꯨꯄꯤꯁꯤ ꯎꯕꯗ ꯑꯥꯆꯔꯥ ꯁꯛꯐꯝ ꯈꯪꯍꯟ ꯍꯟꯖꯤꯟꯈ꯭ꯔꯦ꯫ ꯃꯆꯥꯗ ꯌꯦꯡꯂꯛꯂꯝꯃꯤ ꯆꯤꯡꯅꯅ꯫ "ꯅꯃꯧ ꯅꯨꯄꯤꯅꯤ ꯏꯃꯥ꯫" ꯀꯩꯁꯨ ꯈꯪꯗꯕ, ꯀꯔꯤ ꯇꯧꯅꯤ ꯇꯥꯛꯄꯤꯗ꯭ꯔꯗꯤ ꯈꯪꯖꯗꯕ ꯅꯨꯄꯤꯁꯤꯗ ꯁꯤꯟ ꯁꯨꯕ ꯖꯤꯑꯣꯁꯅ ꯆꯠꯅꯕꯤ ꯇꯥꯛꯂꯛꯏ꯫ "ꯏꯃꯥꯒꯤ ꯃꯈꯣꯡ ꯁꯣꯛꯑꯒ ꯈꯨꯔꯨꯝꯃꯨ꯫" ꯈꯨꯔꯨꯝꯃꯨ ꯍꯥꯏꯕꯗꯨꯗ ꯃꯈꯣꯡ ꯁꯣꯛꯇꯨꯅ ꯈꯨꯔꯨꯝꯃꯤ꯫ ꯑꯥꯆꯔꯥꯁꯨ ꯍꯔꯥꯎ ꯍꯔꯥꯎ ꯃꯃꯧꯕꯨ ꯍꯧꯒꯠꯄꯤꯔꯛꯂꯦ꯫ "ꯍꯧꯒꯠꯂꯣ, ꯍꯧꯒꯠꯂꯣ꯫ ꯅꯨꯡꯉꯥꯏꯔꯦꯗ ꯏꯃꯥꯗꯤ꯫ ꯅꯣꯏꯁꯤꯕꯨ ꯅꯨꯃꯤꯠꯀ ꯊꯥꯅꯔꯒ ꯆꯦꯜꯂꯛꯏꯔꯣ?" ꯖꯤꯑꯣꯁꯅ, "ꯃꯤ ꯏꯀꯥꯏꯔꯅꯤ, ꯑꯗꯨꯏ ꯋꯥꯗꯣ ꯀꯣꯟꯅ ꯍꯪꯉꯣ ꯏꯃꯥ꯫ ꯑꯩꯈꯣꯏ ꯏꯃꯥꯁꯦ ꯃꯇꯥꯡ ꯌꯥꯝ ꯆꯥꯗꯦꯉꯣ꯫" ꯑꯥꯆꯔꯥ ꯅꯣꯛꯂꯒ, "ꯂꯥꯛꯑꯣ, ꯂꯥꯛꯑꯣ, ꯏꯃꯥꯒꯤ ꯏꯃꯨꯡ ꯆꯪꯉꯁꯤ" ꯍꯥꯏꯔꯒ ꯃꯧꯕꯨ ꯄꯨꯁꯤꯜꯂꯒ ꯆꯪꯈ꯭ꯔꯦ꯫ ꯅꯨꯄꯥꯁꯤꯁꯨ ꯃꯥꯡꯒꯣꯜꯗ ꯂꯦꯞꯅ ꯂꯦꯞꯅ ꯅꯣꯛꯃꯤ ꯅꯣꯛꯃꯤ ꯌꯦꯡꯍꯧꯔꯤ꯫ ꯃꯔꯨꯞ ꯑꯅꯤꯗ ꯇꯥꯝꯅ ꯄꯨꯔꯛꯂꯦ ꯍꯥꯏꯅꯕ ꯐꯣꯟ ꯂꯧꯊꯣꯔꯛꯏ꯫ ꯌꯦꯡꯂꯨꯕꯗꯗꯤ ꯃꯤꯁ ꯀꯣꯜ 45 ꯂꯩꯔꯝꯃꯤ꯫ ꯑꯦꯔꯣꯟꯒꯤ ꯈꯔ, ꯕꯣꯔꯤꯁꯀꯤ ꯈꯔꯅꯤ꯫ ꯑꯁ, ꯅꯤꯡꯊꯤꯅ ꯉꯥꯡꯉꯛꯑꯔꯣꯏ꯫ ꯐꯤꯡꯅ ꯕꯣꯔꯤꯁꯇ ꯀꯣꯜ ꯇꯧꯁꯤꯜꯂꯤ꯫ ꯇꯨꯠ ꯍꯥꯏꯕ ꯅꯪꯗ ꯁꯠ ꯄꯥꯏꯈꯠꯂꯛꯏ꯫ "ꯅꯪꯕꯨ ꯄꯥꯎꯁꯨ ꯀꯩꯝꯇ ꯍꯥꯏꯔꯛꯇꯦ, ꯀꯩꯅꯣꯕ?" ꯖꯣꯁꯅ, "ꯑꯁ, ꯄꯥꯎ ꯍꯥꯏꯕꯒ ꯂꯣꯏꯅ ꯀꯥꯎꯋꯦ꯫ ꯍꯌꯦꯡ ꯋꯥꯔꯤ ꯐꯖꯅ ꯁꯥꯔꯁꯦ꯫ ꯑꯩ ꯅꯨꯄꯤ ꯆꯦꯜꯂꯦ꯫ ꯍꯌꯦꯡ ꯅꯕꯥꯅꯤ ꯑꯝꯇ ꯂꯥꯛꯑꯣ, ꯉꯟꯅ꯫" ꯑꯦꯔꯣꯟꯅ ꯐꯣꯟꯗꯣ ꯊꯛ ꯃꯨꯜꯂꯒ ꯍꯥꯏꯔꯛꯏ, "ꯅꯨꯄꯤ ꯐꯥꯎ ꯆꯦꯟꯗ ꯉꯥꯏꯔꯤ, ꯃꯔꯨꯞ ꯀꯥꯎꯕ ꯍꯧꯔꯦ ꯃꯤ ꯃꯆꯥꯗꯤ꯫" ꯖꯣꯁꯅ, "ꯍꯌꯦꯡ ꯋꯥꯔꯤ ꯐꯖꯅ ꯂꯤꯔꯒꯦꯕ, ꯅꯣꯏ ꯁꯥꯎꯔꯅꯨꯕ, ꯀꯥꯎꯊꯣꯛꯄ ꯅꯠꯇꯦ, ꯅꯤꯡꯁꯤꯡꯗꯕꯅꯦ꯫" ꯑꯦꯔꯣꯟꯅ, "ꯀꯥꯎꯕ ꯅꯠꯇꯦ, ꯅꯤꯡꯁꯤꯡꯗꯕ? ꯁꯛ ꯆꯤꯟ ꯊꯤꯔꯛꯀꯅꯤꯍꯦ ꯅꯪꯀꯣ, ꯋꯥ ꯌꯥꯝ ꯉꯥꯡꯅꯤꯡꯗꯦ ꯍꯥꯏꯁꯤꯅꯦ꯫" "ꯍꯣꯏꯕ, ꯌꯥꯗ ꯇꯧꯔꯤꯅꯦ, ꯅꯣꯏꯗ ꯄꯥꯎ ꯄꯤꯒꯦꯅ ꯍꯦꯛ ꯇꯧꯕꯒ ꯃꯤꯁ ꯀꯣꯜ ꯃꯌꯥꯝ ꯂꯩꯔꯝꯃꯤ꯫" ꯑꯦꯔꯣꯟꯁꯨ ꯉꯁꯥꯏꯒꯤ ꯃꯊꯥ ꯃꯌꯥꯝꯗꯨꯒ ꯁꯥꯎꯅꯤꯡꯕ ꯐꯠꯂꯝꯗꯦ, ꯑꯗꯨꯅ ꯃꯈꯣꯜꯗꯨ ꯀꯟꯇꯛ ꯍꯥꯏꯔꯛꯏ꯫ "ꯐꯔꯦ ꯐꯔꯦ, ꯅꯨꯡꯉꯥꯏꯅ ꯇꯨꯝꯃꯤꯟꯅꯔꯣ ꯅꯇꯨꯗꯨꯒ, ꯑꯩꯈꯣꯏꯅ ꯁꯣꯝꯗ ꯃꯟ ꯌꯨꯡꯉꯦ ꯉꯁꯥꯏꯗꯒꯤ ꯃꯊꯥꯅ꯫ ꯊꯝꯃꯣ ꯊꯝꯃꯣ, ꯅꯈꯣꯜꯗꯣ ꯇꯥꯅꯤꯡꯗꯦ, ꯑꯣꯟꯅꯤꯡꯉꯦ ꯌꯥꯝꯅ ꯅꯪ꯫" ꯆꯩꯗꯨꯅ ꯐꯣꯟꯗꯣ ꯁꯠ ꯀꯛꯈ꯭ꯔꯦ꯫ ꯖꯣꯔꯖꯁꯨ ꯍꯟꯖꯤꯟꯅ ꯑꯗꯨꯝ ꯇꯧꯁꯤꯜꯂꯨꯗ꯭ꯔꯦ꯫ ꯊꯣꯔꯛꯂꯒ ꯒꯦꯠꯀꯤ ꯊꯣꯡꯗꯣ ꯂꯣꯟꯁꯤꯜꯂꯝꯃꯤ꯫ ꯑꯗꯨꯒ ꯑꯃꯨꯛ ꯒꯥꯔꯤꯗꯨ ꯊꯧꯒꯠꯂꯝꯂꯒ ꯐꯖꯅ ꯈꯥꯝꯃꯝꯃꯤ꯫ ꯏꯃꯨꯡ ꯆꯪꯂꯛꯄꯗ ꯅꯨꯄꯤꯒ ꯃꯃꯥꯒꯅ ꯀꯗꯣꯝꯗ ꯂꯩꯈ꯭ꯔꯕꯅꯣ ꯀꯣꯏꯌꯦꯡ ꯌꯦꯡꯉꯤ꯫ ꯃꯁꯥꯒꯤ ꯃꯌꯨꯝꯗꯣ ꯉꯁꯤꯗꯤ ꯃꯁꯥ ꯃꯇꯣꯝꯇ ꯏꯀꯨꯏ ꯀꯨꯏꯖꯔꯝꯃꯤ꯫ ꯀꯥ ꯃꯅꯨꯡꯗ ꯇꯞꯅ ꯆꯪꯉꯛꯄꯗꯗꯤ ꯃꯥꯒꯤ ꯀꯥꯗ ꯄꯨꯟꯅ ꯋꯥꯔꯤ ꯇꯧꯗꯨꯅ ꯐꯝꯂꯝꯃꯤ꯫ ꯃꯐꯤ ꯃꯔꯣꯜꯁꯨ ꯃꯃꯥꯅ ꯍꯣꯡꯍꯟꯕꯤꯔꯝꯂꯦ꯫ ꯄꯤꯕꯥꯁꯨ ꯐꯝꯂꯤꯗꯨꯗ ꯌꯥꯎꯔꯝꯃꯤ꯫ ꯆꯨꯕꯥꯒ ꯃꯦꯠꯂꯒ ꯑꯥꯆꯔꯥꯒ ꯃꯧꯒ ꯋꯥꯔꯤ ꯁꯥꯕꯗꯣ ꯇꯥꯔꯤ ꯄꯣꯠꯅꯤ, ꯈꯪꯕ꯭ꯔꯥ ꯈꯪꯗꯕ꯭ꯔꯥ ꯃꯥꯅ ꯊꯣꯛꯄꯅꯤ, ꯄꯨꯔꯥ ꯑꯉꯥꯡ ꯃꯆꯥ꯫ ꯑꯥꯆꯔꯥꯅ, "ꯅꯪꯕꯨ ꯆꯥꯛ ꯏꯁꯤꯡꯒꯗꯤ ꯆꯥꯔꯛꯑꯕꯣ?" "ꯎꯝ, ꯆꯥꯔꯛꯑꯦ ꯏꯃꯥ꯫" "ꯅꯁꯥ ꯅꯁꯥꯗꯤ ꯌꯥꯅꯔꯦꯀꯣ?" ꯄꯤꯕꯥꯅ ꯑꯣꯏꯅ ꯈꯨꯝꯃꯛꯏ꯫ "ꯃꯣꯏ ꯑꯅꯤꯇꯪ ꯆꯦꯜꯂꯛꯑꯒ ꯅꯁꯥ ꯅꯁꯥ ꯌꯥꯅꯕ꯭ꯔꯥ ꯍꯥꯏꯁꯤꯅ ꯀꯔꯤꯅꯣ? ꯀꯣꯛꯀ ꯉꯥꯎꯖꯩꯗ ꯑꯩꯗꯤ, ꯌꯥꯝ ꯍꯪꯖꯅꯤꯡꯕ ꯃꯥꯜꯂꯦ꯫" ꯖꯤꯑꯣꯁꯅ ꯄꯤꯕꯥꯗ ꯆꯩꯔꯛꯂꯝꯃꯤ꯫ "ꯑꯉꯥꯡ, ꯅꯪ ꯆꯩ ꯂꯥꯛꯀꯅꯤꯀꯣ, ꯇꯨꯝꯃꯨꯔꯣ ꯆꯠꯂꯣ, ꯅꯪ ꯅꯊꯧ ꯅꯠꯇꯦ꯫" ꯄꯤꯕꯥꯅ, "ꯃꯤ ꯁꯨꯝ ꯂꯩꯔꯤꯅꯤ ꯀꯩꯅꯣ ꯑꯩꯁꯨ꯫" ꯑꯥꯆꯔꯥꯗꯣ ꯍꯧꯒꯠꯂꯛꯂꯤ꯫ "ꯐꯖꯅ ꯄꯣꯊꯥꯔꯣ, ꯄꯨꯡꯁꯨ ꯊꯦꯡꯂꯝꯃꯅꯤ꯫ ꯍꯌꯦꯡꯁꯨ ꯃꯧ ꯌꯦꯡꯕ ꯂꯥꯛꯄ ꯃꯤꯅ ꯄ꯭ꯔꯤꯛ ꯄ꯭ꯔꯤꯛ ꯁꯧꯗꯣꯔꯤ ꯄꯣꯠꯅꯤ꯫ ꯌꯥꯍꯧ ꯉꯟꯗꯕꯁꯨ ꯌꯥꯔꯣꯏ, ꯇꯨꯝꯖꯔꯣꯀꯣ꯫" ꯍꯥꯏꯔꯝꯂꯒ ꯑꯥꯆꯔꯥꯗꯣ ꯍꯧꯒꯠꯂꯛꯂꯒ, "ꯏꯕꯨꯡꯉꯣ, ꯅꯪ ꯆꯥꯛ ꯏꯁꯤꯡꯗꯤ ꯀꯃꯥꯏꯅ ꯇꯧꯔꯕ?" ꯖꯤꯑꯣꯁꯅ, "ꯅꯣꯡꯉꯥꯟꯗꯧꯔꯁꯤꯕꯨ ꯍꯌꯦꯡ ꯆꯥꯔꯒꯦ ꯏꯃꯥ꯫" ꯑꯥꯆꯔꯥꯅ, "ꯆꯔꯥ ꯍꯦꯟꯕꯗꯤ ꯐꯠꯇꯦꯅꯦ, ꯈꯔ ꯆꯥꯎ꯫" ꯐꯤꯕꯥꯅ, "ꯆꯥꯅꯤꯡꯉꯔꯣꯏ, ꯆꯥꯅꯤꯡꯉꯔꯣꯏ, ꯅꯦꯅꯦ, ꯊꯣꯛꯑꯁꯤ꯫" ꯖꯤꯑꯣꯁꯅ, "ꯏꯃꯥ, ꯍꯌꯦꯡ ꯆꯥꯔꯒꯦ, ꯈꯔ ꯉꯟꯅ꯫" "ꯍꯣ ꯍꯣ, ꯐꯔꯦ ꯐꯔꯦ, ꯍꯌꯦꯡ ꯉꯟꯇꯥꯅ ꯍꯦꯛ ꯆꯥꯔꯣ꯫ ꯄꯣꯊꯥꯅꯔꯣ, ꯄꯣꯊꯥꯅꯔꯣ꯫" ꯄꯤꯕꯥꯕꯨ ꯄꯨꯊꯣꯛꯂꯒ ꯊꯣꯛꯈ꯭ꯔꯦ꯫ ꯖꯤꯑꯣꯁꯁꯨ ꯀꯥꯒꯤ ꯊꯣꯡꯗꯣ ꯊꯤꯡꯖꯤꯜꯂꯝꯂꯒ ꯇꯥꯝꯅꯥꯒꯤ ꯃꯅꯥꯛ ꯆꯪꯁꯤꯜꯂꯛꯂꯦ꯫ ꯍꯦꯛ ꯅꯥꯀꯟꯗ ꯐꯝꯊꯔꯛꯄꯗ ꯅꯨꯄꯤꯁꯤꯗꯤ ꯏꯀꯥꯏꯕꯅ ꯃꯤꯍꯨꯜ ꯃꯥꯡꯈ꯭ꯔꯦ꯫ ꯖꯤꯑꯣꯁꯁꯨ ꯇꯥꯝꯅꯥꯒꯤ ꯐꯤꯖꯣꯜꯗꯨꯗ ꯌꯦꯡꯂꯒ, "ꯑꯩꯈꯣꯏ ꯃꯥꯒꯤ ꯂꯨꯍꯣꯡꯕꯗ ꯍꯥꯄꯛꯄ ꯐꯅꯦꯛ ꯐꯤ ꯍꯣꯡꯗꯣꯛꯍꯜꯂꯝꯃꯕ?" ꯇꯥꯝꯅꯥꯁꯨ ꯃꯥꯅ ꯁꯦꯠꯂꯤꯕ ꯐꯤꯔꯣꯜꯗꯨꯗ ꯌꯦꯡꯂꯒ, "ꯑꯗꯨ ꯑꯣꯏꯁꯨ ꯐꯖꯩꯌꯦ꯫" "ꯑꯗꯨꯕꯨꯗꯤ ꯐꯖꯗ꯭ꯔꯗꯤ ꯀꯩꯅꯣ? ꯐꯅ ꯊꯤꯕ ꯃꯆꯨ ꯑꯣꯏꯔꯁꯨ ꯐꯖꯕ ꯃꯤꯒꯤ ꯁꯕꯥꯟꯗ ꯇꯥꯡꯖꯕꯗ ꯃꯒꯨꯟ ꯌꯥꯎꯔꯣꯏꯗꯕ ꯐꯤꯖꯦꯠ ꯂꯩꯇꯦ꯫ ꯑꯩꯅ ꯌꯥꯔꯦ, ꯐꯖꯔꯦ ꯍꯥꯏꯗꯅ ꯑꯩ ꯅꯨꯄꯤ ꯑꯣꯏꯔꯤꯅꯤ꯫" ꯅꯨꯄꯤꯗꯣ ꯃꯃꯥꯏ ꯅꯣꯟꯈꯠꯂꯛꯈꯤꯗ꯭ꯔꯦ꯫ ꯃꯃꯥꯏ ꯑꯁꯨꯛ ꯀꯟꯕꯤꯁꯤ ꯈ꯭ꯋꯥꯏꯗꯒꯤ ꯏꯀꯥꯏ ꯊꯤꯕꯤꯒꯨꯝ ꯂꯨꯛꯊꯔꯒ ꯂꯩꯈ꯭ꯔꯦ ꯃꯤꯀꯨꯞꯁꯤꯗꯗꯤ꯫ ꯆꯦꯜꯂꯦ ꯍꯥꯏꯗꯨꯅ ꯅꯨꯄꯥ ꯃꯥꯒꯤ ꯀꯥ ꯃꯅꯨꯡꯁꯤꯗ ꯃꯈꯣꯏ ꯑꯅꯤꯈꯛ ꯂꯩꯕꯁꯤ ꯏꯃꯣꯟ ꯃꯣꯟꯅ ꯂꯝ ꯍꯦꯟꯕ ꯃꯥꯅ ꯀꯔꯤꯕꯨ ꯂꯝ ꯍꯦꯜꯂꯛꯀꯗꯒꯦ ꯃꯤꯄꯥꯏꯔꯝꯃꯤ꯫ "ꯍꯥ, ꯅꯉꯛꯇꯣ ꯂꯩꯀ꯭ꯔꯛ ꯃꯅꯨꯡ ꯆꯪꯈꯤꯕ ꯇꯥꯔꯦ, ꯃꯦꯗꯥꯝ꯫" "ꯆꯪꯅꯤꯡ ꯆꯪꯖꯁꯅꯨ꯫" "ꯌꯦꯡꯒꯗꯧꯕ ꯑꯩꯉꯣꯟꯗ ꯌꯦꯡꯗ ꯃꯈꯥꯗ ꯌꯦꯡꯉꯤꯗꯨꯕꯨ ꯀꯩꯒꯤꯅꯣ?" "ꯑꯁ, ꯅꯪꯁꯦ ꯌꯥꯝ ꯇꯜꯂꯦ꯫ ꯁꯨꯝ ꯋꯥ ꯄꯉꯥꯡꯗ ꯉꯥꯡꯉꯦ꯫ ꯅꯆꯤꯟꯗ ꯀꯥ ꯑꯃ ꯍꯦꯛ ꯀꯜꯂꯦ, ꯅꯨꯄꯤꯗ ꯍꯦꯜꯂꯦ꯫" ꯖꯤꯑꯣꯁꯁꯨ ꯅꯣꯛꯂꯛꯏ꯫ "ꯐꯔꯦꯁꯦ, ꯇꯨꯝꯊꯣꯛꯑꯣ ꯃꯦꯗꯥꯝ, ꯄꯨꯡꯁꯦ ꯊꯦꯡꯉꯦ, ꯍꯌꯦꯡ ꯇꯨꯝꯁꯤꯠ ꯐꯥꯖꯔꯣꯏꯀꯣ, ꯑꯩꯁꯨ ꯐꯤ ꯍꯣꯡꯂꯒꯦ꯫" ꯍꯥꯏꯔꯒ ꯍꯧꯒꯠꯈꯤꯕꯗꯨꯗ ꯁꯣꯔ ꯈꯤꯇꯪ ꯍꯣꯟꯗꯣꯛꯂꯦ꯫ ꯐꯤꯌꯥꯟꯗꯒꯤ ꯈꯔ ꯃꯟꯕ ꯐꯨꯔꯤꯠ ꯈꯣꯡꯒ꯭ꯔꯥꯎ ꯍꯣꯡꯗꯣꯛꯂꯝꯃꯤ꯫ ꯀꯥꯗꯤ ꯑꯅꯤꯁꯨꯕ ꯅꯠꯇꯕꯅꯤꯅ ꯏꯀꯣꯏ ꯀꯣꯏꯗ ꯑꯗꯨꯝ ꯍꯣꯡꯗꯣꯛꯂꯦ꯫ ꯅꯨꯄꯤꯁꯤꯗꯤ ꯏꯀꯥꯏꯃꯟꯕꯅ ꯒ꯭ꯌꯥꯟꯒ ꯂꯣꯏꯅ ꯃꯥꯡꯂꯕꯅꯤ꯫ ꯇꯨꯝꯂꯒꯦ ꯍꯥꯏꯗꯨꯅ ꯃꯈꯣꯡ ꯂꯦꯡꯕ ꯐꯥꯎ ꯍꯦꯛ ꯉꯝꯗ꯭ꯔꯦ꯫ ꯐꯨꯛꯄ ꯉꯝꯈꯤꯗ꯭ꯔꯦ꯫ ꯖꯤꯑꯣꯁꯁꯨ ꯃꯐꯤ ꯍꯣꯡꯕ ꯂꯣꯏꯔꯒ ꯇꯥꯝꯅꯥꯒꯤ ꯃꯅꯥꯛ ꯆꯪꯁꯤꯜꯂꯛꯏ꯫ "ꯇꯨꯝꯃꯁꯦ ꯃꯦꯗꯥꯝ," ꯍꯥꯏꯔꯒ ꯑꯃꯨꯛ ꯐꯃꯨꯡꯗꯨꯗ ꯀꯥꯈꯠꯂꯒ ꯀꯥꯡꯈꯜ ꯊꯥꯈ꯭ꯔꯦ꯫ ꯅꯨꯄꯤꯁꯤꯁꯨ ꯀꯥꯡꯈꯜ ꯌꯦꯞꯁꯤꯟꯕ ꯌꯥꯎꯔꯛꯏ꯫ ꯀꯥꯡꯈꯜ ꯌꯦꯞꯃꯤꯟꯅꯕꯗ ꯃꯈꯨꯠ ꯑꯅꯤꯗꯣ ꯈꯤꯇꯪꯁꯨ ꯊꯦꯡꯅꯩ꯫ ꯑꯗꯨꯕꯨ ꯇꯥꯝꯅꯥꯗꯤ ꯃꯩꯅ ꯆꯤꯡꯕꯒꯨꯝ ꯃꯈꯨꯠ ꯁꯠ ꯆꯤꯡꯁꯤꯜꯂꯤ ꯃꯁꯥꯔꯣꯝꯗ꯫ ꯅꯨꯄꯥꯁꯤꯁꯨ ꯅꯨꯄꯤꯁꯤꯅ ꯃꯤꯄꯥꯏꯔꯤꯕ ꯈꯨꯗꯤꯡ ꯂꯣꯏꯅ ꯈꯪꯂꯝꯃꯤ꯫ ꯅꯣꯛꯃꯤ ꯅꯣꯛꯃꯤ ꯍꯤꯞꯊꯈ꯭ꯔꯦ꯫ ꯇꯥꯝꯅꯥꯁꯨ ꯅꯥꯀꯟꯗ ꯍꯤꯞꯊꯔꯛꯂꯦ꯫ "ꯅꯤꯡꯊꯤꯖꯅ ꯐꯖꯅ ꯄꯣꯊꯥꯎꯀꯣ꯫ ꯅꯠꯇ ꯅꯠꯇꯕ ꯋꯥꯈꯜ ꯌꯥꯝ ꯈꯟꯅꯨ꯫" ꯃꯤꯍꯨꯜ ꯃꯈꯣꯜꯗꯣ ꯂꯩꯀꯥꯏ ꯂꯥꯟꯅꯕꯨ ꯇꯥꯔꯝꯃꯅꯤ꯫" ꯈꯖꯤꯛꯇꯪ ꯐꯈꯤꯕ ꯏꯀꯥꯏꯕꯗꯣ ꯑꯃꯨꯛ ꯍꯦꯟꯖꯤꯜꯂꯛꯂꯦ꯫ "ꯆꯤꯡꯅꯕ ꯊꯥꯗꯣꯛꯂꯒ ꯋꯥꯔꯤ ꯁꯥꯔꯛꯑꯣ, ꯅꯨꯡꯁꯤ ꯋꯥꯔꯤ꯫" "ꯅꯪꯁꯦ ꯂꯥꯏꯒ ꯆꯞ ꯃꯥꯟꯅꯩ꯫ ꯑꯩꯒꯤ ꯄꯨꯛꯅꯤꯡꯒꯤ ꯋꯥꯁꯦ ꯍꯦꯛꯇ ꯅꯪꯅ ꯈꯪꯉꯤꯁꯦ ꯀꯩꯒꯤꯅꯣ?" "ꯑꯁꯦꯡꯕ ꯃꯔꯤ ꯑꯣꯏꯕ, ꯅꯪꯒꯤꯁꯨ ꯑꯩꯒꯤꯁꯨ, ꯑꯗꯨꯏꯅꯤ꯫" "ꯃꯪ ꯑꯣꯏꯔꯝꯗꯣꯏꯔꯣ ꯉꯁꯤꯁꯦ?" ꯖꯣꯁꯁꯨ ꯅꯨꯄꯤꯁꯤꯗ ꯆꯦꯞꯇꯨꯅ ꯂꯩꯁꯤꯜꯂꯛꯂꯒ, "ꯑꯦ, ꯀꯩ ꯍꯥꯏꯕ ꯑꯗꯨꯅ, ꯃꯦꯗꯥꯝ?" "ꯃꯪ ꯑꯣꯏꯔꯝꯒꯗ꯭ꯔꯥ ꯍꯥꯏꯗꯅ ꯀꯤꯔꯛꯏꯕ ꯑꯃꯨꯛꯁꯨ꯫" ꯖꯣꯁꯅ ꯇꯥꯝꯅꯥꯒꯤ ꯈꯖꯥꯏꯗ ꯀꯟꯇꯛꯅ ꯁꯤꯛꯂꯛꯏ꯫ ꯅꯥꯔ ꯃꯥꯜꯂꯦ, ꯃꯃꯥꯏ ꯁꯨꯛꯇꯨꯅ ꯆꯩꯔꯛꯂꯝꯃꯤ꯫ "ꯉꯥꯎꯕ꯭ꯔꯣ, ꯀꯣꯛꯆꯥꯛ?" "ꯇꯨꯝꯕ ꯍꯧꯗꯣꯛꯏꯅꯤ꯫ ꯃꯪ ꯅꯠꯇꯦ, ꯈꯪꯍꯜꯂꯤꯕ ꯑꯩꯅ꯫ ꯇꯨꯝꯊꯣꯛꯑꯣ, ꯍꯌꯦꯡ ꯌꯥꯍꯧ ꯉꯟꯅ ꯍꯧꯒꯠꯅꯕ꯫ ꯃꯧꯅ ꯌꯥꯍꯧ ꯊꯦꯡꯕꯁꯦ ꯑꯩꯒꯤ ꯏꯖꯠꯀꯤ ꯋꯥꯐꯝꯅꯤ꯫" ꯐꯃꯨꯡ ꯑꯣꯟꯅꯕꯅꯤꯅ ꯇꯨꯝꯅꯤꯡꯉꯁꯨ ꯌꯥꯗ꯭ꯔꯦ꯫ ꯃꯤꯍꯨꯜꯁꯤꯁꯨ ꯁꯨꯛꯅꯦꯝ ꯅꯦꯝꯗ꯭ꯔꯦ꯫ ꯊꯃꯣꯏꯁꯤꯁꯨ ꯀꯩꯅꯣꯝ ꯇꯧꯔꯦ꯫ ꯏꯁꯥꯁꯦ ꯆꯥꯅꯤꯡ ꯇꯥꯗꯦ꯫ ꯆꯦꯟꯕꯁꯦ ꯁꯨꯃꯥꯏꯅ ꯇꯧꯕ꯭ꯔꯣ? ꯑꯩ ꯏꯁꯥꯁꯦ ꯄꯨꯝꯅꯤꯛ ꯅꯤꯛꯈ꯭ꯔꯦ꯫ ꯍꯌꯦꯡ ꯅꯣꯡꯉꯥꯜꯂꯒꯅ ꯀꯩꯗꯧꯕ? ꯀꯃꯥꯏꯅ ꯇꯧꯕ? ꯁꯤ ꯃꯌꯥꯝꯁꯤꯅ ꯀꯣꯛ ꯉꯥꯎꯔꯦ꯫ ꯖꯤꯑꯣꯁꯅ ꯇꯥꯝꯅꯥꯒꯤ ꯃꯈꯨꯠꯇꯣ ꯄꯥꯏꯔꯛꯂꯒ ꯃꯥꯒꯤ ꯃꯤꯍꯨꯜ ꯃꯄꯥꯗ ꯊꯝꯂꯛꯄꯗꯗꯤ ꯅꯨꯄꯥꯁꯤꯁꯨ ꯃꯥꯒ ꯃꯤꯍꯨꯜ ꯃꯥꯟꯅꯅ ꯆꯣꯡꯂꯝꯃꯤ꯫ ꯑꯗꯨꯅ ꯌꯦꯡꯂꯛꯏ ꯅꯨꯄꯥꯁꯤꯗ꯫ ꯖꯤꯑꯣꯁꯨ ꯅꯣꯛꯁꯤꯜꯂꯛꯏ꯫ "ꯅꯪꯈꯛ ꯅꯠꯇꯤꯌꯦ, ꯑꯩꯁꯨꯅꯦ ꯃꯦꯗꯥꯝ꯫ ꯉꯁꯤꯗꯤ ꯑꯩꯁꯨ ꯃꯦꯗꯥꯝꯒꯨꯝ ꯏꯁꯥꯁꯦ ꯆꯥꯅꯤꯡ ꯇꯥꯗꯦ꯫ ꯃꯤꯍꯨꯜꯁꯤꯁꯨ ꯅꯍꯥꯟꯈꯩꯒ ꯃꯥꯟꯅꯗꯦ꯫ ꯐꯥꯖꯤꯜꯂꯤꯅꯦ ꯑꯩꯁꯨ꯫ ꯄꯨꯟꯁꯤꯒꯤ ꯇꯥꯡꯀꯛ ꯑꯃꯒꯤ ꯌꯥꯝꯅ ꯃꯔꯨ ꯑꯣꯏꯕ ꯑꯍꯣꯡꯕꯅꯤ ꯅꯪ ꯑꯩꯅ ꯉꯁꯤ ꯊꯥꯡꯖꯤꯜꯂꯤꯕ ꯂꯝꯕꯤꯁꯤ ꯃꯦꯗꯥꯝ꯫ ꯅꯪ ꯑꯩꯅꯁꯨ ꯇꯨꯡꯒꯤ ꯆꯥꯔꯣꯜ ꯁꯟꯗꯣꯛꯀꯦ ꯍꯥꯏꯅ ꯊꯥꯡꯂꯤꯕ ꯑꯐꯕ ꯈꯣꯡꯊꯥꯡꯅꯤ꯫ ꯈꯣꯡꯊꯥꯡꯁꯦ ꯍꯩꯅ ꯊꯥꯡꯂꯒ ꯑꯐꯕ ꯑꯣꯏꯁꯤ, ꯑꯣꯏꯃꯤꯟꯅꯁꯤ꯫ ꯅꯪꯒꯤꯁꯨ ꯑꯩꯅ ꯍꯤꯡꯒꯦ, ꯑꯩꯒꯤꯁꯨ ꯅꯪꯅ ꯍꯤꯡꯉꯣ꯫ ꯑꯗꯨꯒ ꯅꯪ ꯑꯩꯅ ꯍꯌꯦꯡꯋꯥꯏ ꯑꯩꯈꯣꯏ ꯑꯅꯤꯒꯤ ꯏꯆꯥꯒꯤ ꯍꯤꯡꯁꯦ꯫ ꯑꯗꯨꯒ ꯑꯃꯨꯛ ꯏꯆꯥꯗꯨꯅ ꯑꯩꯈꯣꯏ ꯑꯅꯤꯒꯤ ꯍꯤꯡꯍꯟꯁꯦ ꯃꯦꯗꯥꯝ꯫" ꯇꯥꯝꯅ ꯑꯃꯨꯛꯁꯨ ꯅꯣꯛꯃꯤ ꯅꯣꯛꯃꯤ ꯍꯥꯏꯔꯛꯏ꯫ "ꯆꯦꯟꯗ ꯉꯥꯏꯔꯤ, ꯏꯆꯥ ꯌꯥꯎꯔꯦ꯫" "ꯊꯨꯅ ꯍꯣꯡꯂꯒ ꯌꯥꯎꯗꯣꯏꯅꯤ ꯀꯩꯅꯣ꯫" "ꯑꯁ, ꯌꯥꯔꯦꯍꯦ, ꯑꯁꯤꯕꯨ ꯋꯥꯅꯤꯅ꯫" "ꯃꯦꯗꯥꯝꯅ ꯁꯨꯝ ꯏꯀꯥꯏꯕꯗꯨꯗ ꯂꯛꯅꯕꯅꯤꯗ, ꯁꯥꯎꯍꯟꯒꯦꯅ꯫ ꯃꯤꯠ ꯎꯏꯁꯤꯜꯂꯣ, ꯊꯦꯡꯁꯨ ꯊꯦꯡꯉꯤ꯫ ꯁꯤꯗꯩ ꯍꯦꯟꯅ ꯊꯦꯡꯂꯗꯤ ꯃꯦꯗꯥꯝ ꯍꯌꯦꯡ ꯀꯣꯛ ꯅꯨꯡꯉꯥꯏꯔꯣꯏ꯫" "ꯃꯦꯗꯥꯝꯗꯣ ꯍꯌꯦꯡ ꯃꯤ ꯃꯃꯥꯡꯗ ꯃꯧ ꯌꯦꯡꯕ ꯂꯥꯛꯄꯗ ꯀꯧꯔꯛꯀꯅꯣ꯫" ꯖꯤꯑꯣꯁ ꯅꯣꯛꯏ꯫ "ꯍꯣꯏ ꯃꯦꯗꯥꯝ꯫ ꯁꯣꯔꯤ ꯃꯦꯗꯥꯝ꯫ ꯑꯁ, ꯍꯣꯏ ꯍꯥꯏꯕ ꯃꯦꯗꯥꯝ꯫ ꯑꯁ, ꯂꯩꯇꯣꯟꯗ ꯄꯛꯈ꯭ꯔꯦ꯫" ꯇꯥꯝꯅꯥꯁꯦ ꯃꯃꯤꯠ ꯎꯏꯁꯤꯜꯂꯒ ꯇꯨꯝꯕ ꯊꯦꯝꯈ꯭ꯔꯦ꯫ ꯅꯨꯄꯥꯁꯤꯁꯨ ꯇꯥꯝꯅꯥꯅ ꯃꯃꯤꯠ ꯎꯏꯁꯤꯟꯈꯤꯕꯗꯨꯗ ꯃꯥꯁꯨ ꯎꯏꯁꯤꯟꯈ꯭ꯔꯦ꯫ ꯇꯥꯝꯅꯥ ꯅꯣꯛꯂꯤ, ꯑꯗꯨꯕꯨ ꯇꯨꯝꯕ ꯌꯥꯗꯕꯒꯤ ꯃꯃꯤꯠꯇꯣ ꯑꯃꯨꯛ ꯄꯥꯡꯊꯣꯔꯛꯂꯒ ꯌꯦꯡꯉꯛꯂꯝꯃꯤ ꯖꯣꯔꯖꯇ꯫ ꯅꯛꯅ ꯅꯛꯁꯤꯟꯅ ꯎꯖꯕ ꯐꯪꯈꯤꯗ꯭ꯔꯕ ꯅꯨꯄꯥꯁꯤꯒꯤ ꯃꯔꯥꯁꯤꯅ ꯌꯣꯝꯕ ꯁꯛꯇꯝꯗꯣ ꯌꯦꯡꯂꯝꯃꯤ꯫ ꯈꯤꯇꯪ ꯁꯣꯛꯆꯤꯜꯂꯤꯕ ꯃꯨꯁꯤꯟ ꯃꯨꯕ ꯄꯤꯁꯨꯝ ꯑꯅꯤꯗꯨꯗ ꯃꯈꯨꯠ ꯈꯨꯗꯣꯝꯕꯤꯅ ꯊꯦꯡꯅꯕ ꯊꯥꯡꯖꯤꯜꯂꯛꯏ꯫ ꯑꯗꯨꯕꯨ ꯊꯦꯡꯕꯃꯛꯇꯤ ꯉꯝꯂꯝꯗꯦ꯫ ꯅꯣꯛꯃꯤ ꯅꯣꯛꯃꯤ ꯌꯦꯡꯖꯩ꯫ "ꯏꯔꯥꯡ ꯌꯥꯝ ꯍꯧꯔꯛꯀꯅꯨ꯫ ꯇꯨꯃꯤꯟꯅ ꯇꯨꯝꯃꯨ꯫ ꯍꯌꯦꯡ ꯌꯥꯍꯧ ꯊꯦꯡꯖꯅꯤ꯫" ꯁꯠ ꯂꯥꯎꯅ ꯃꯃꯤꯠ ꯎꯏꯁꯤꯟꯈ꯭ꯔꯦ꯫ ꯃꯤꯍꯨꯜꯗꯨꯗꯤ ꯍꯦꯟꯅ ꯍꯦꯟꯅ ꯆꯣꯡꯈꯠꯂꯛꯂꯦ꯫ ꯃꯃꯤꯠ ꯄꯥꯡꯊꯣꯔꯛꯂꯒ ꯅꯨꯄꯤꯁꯤꯅ ꯃꯃꯤꯠ ꯀꯟꯅ ꯎꯏꯁꯤꯟꯈꯤꯕꯗꯨꯗ ꯑꯃꯨꯛꯁꯨ ꯅꯣꯛꯂꯒ ꯇꯨꯃꯤꯟꯅ ꯌꯦꯡꯂꯝꯃꯤ꯫ ꯃꯤꯀꯞ ꯊꯣꯔꯛꯏ꯫ ꯅꯨꯄꯥꯁꯤ ꯈꯔ ꯉꯜꯂꯤ ꯅꯍꯥꯟꯈꯩꯗꯒꯤ꯫ ꯉꯔꯥꯡ ꯊꯦꯡꯅ ꯇꯨꯝꯕꯒ ꯇꯥꯝꯅꯥꯗꯤ ꯍꯧꯒꯠꯂꯛꯇ꯭ꯔꯤ, ꯃꯤꯀꯞ ꯊꯣꯔꯛꯇ꯭ꯔꯤ꯫ ꯍꯧꯗꯣꯛꯂꯝꯗꯦ, ꯍꯧꯗꯣꯛꯄꯤꯒꯦꯁꯨ ꯈꯜꯂꯨꯗ꯭ꯔꯦ꯫ ꯉꯔꯥꯡ ꯐꯃꯨꯡꯒ ꯑꯣꯟꯅꯕꯒꯤ ꯏꯍꯩ ꯍꯩꯅꯗ ꯑꯃꯗ ꯑꯃꯨꯛ ꯆꯦꯞ, ꯑꯃꯗ ꯑꯃꯨꯛ ꯑꯣꯟ ꯂꯩꯈꯤꯕꯅꯤ꯫ ꯑꯗꯨꯅ ꯍꯧꯗꯣꯛꯄꯤꯔꯨꯗ꯭ꯔꯦ꯫ ꯃꯈꯣꯜ ꯊꯣꯛꯍꯟꯗꯕꯤ ꯇꯞꯅ ꯈꯨꯅꯤꯡ ꯀꯥꯡꯂꯒ ꯍꯧꯒꯠꯂꯛꯇꯨꯅ ꯏꯃꯨꯡ ꯃꯥꯡꯒꯣꯜ ꯋꯥꯏ ꯁꯤꯠꯇꯣꯛꯂꯝꯃꯤ꯫ ꯅꯥꯀꯣꯡ ꯁꯤꯡꯕꯤ ꯃꯃꯥꯅ ꯇꯥꯈꯤꯅꯤ ꯈꯜꯂꯒ ꯇꯨꯃꯤꯟꯅ ꯍꯨꯔꯥꯟꯕꯅ ꯃꯈꯣꯜ ꯊꯣꯛꯍꯟꯗ ꯆꯠꯄꯒꯨꯝ ꯈꯨꯅꯤꯡ ꯀꯥꯡ ꯀꯥꯡꯗꯅ ꯀꯌꯥꯗꯤ ꯋꯥꯅ ꯍꯣꯠꯅꯈ꯭ꯔꯦ꯫ ꯃꯃꯥꯒꯤ ꯀꯥꯗꯨꯃꯗꯤ ꯌꯧꯔꯝꯗ꯭ꯔꯦ꯫ ꯑꯗꯨ ꯍꯦꯛ ꯌꯧꯔꯨꯕꯗ ꯍꯧꯒꯠꯂꯛꯇꯧꯔꯤꯕꯅꯤ꯫ ꯑꯗꯩꯗꯤ ꯂꯣꯏꯅ ꯁꯤꯠꯂꯝꯃꯤ ꯑꯇꯩꯗꯣ꯫ ꯑꯗꯨ ꯂꯣꯏꯔꯒ ꯁꯨꯃꯥꯡꯗꯣ ꯑꯃꯨꯛ ꯋꯥꯏ ꯅꯥꯟꯅ ꯁꯤꯠꯇꯣꯛꯂꯝꯃꯤ꯫ ꯂꯣꯏꯔꯒ ꯃꯥꯗꯤ ꯑꯃꯨꯛ ꯏꯔꯨꯖꯊꯣꯛꯈ꯭ꯔꯦ꯫ ꯂꯨꯖꯕ ꯂꯣꯏꯔꯐꯥꯎ ꯃꯃꯥꯅ ꯍꯧꯒꯠꯂꯛꯇꯕꯗꯨꯗ ꯈꯔꯗꯤ ꯉꯛꯂꯦ꯫ ꯃꯆꯤꯟꯗ ꯁꯣꯜꯂꯛꯏ, "ꯀꯩꯅꯣ, ꯑꯩꯅ ꯏꯔꯨꯖꯕ ꯃꯈꯣꯜ ꯇꯥꯔꯗꯤ ꯁꯠ ꯍꯧꯒꯠꯂꯛꯄꯅꯤ꯫ ꯉꯁꯤꯗꯤ ꯍꯧꯒꯠꯂꯛꯇꯦꯅꯦ ꯑꯩꯈꯣꯏ ꯃꯥꯁꯦ꯫ ꯉꯔꯥꯡ ꯃꯥꯁꯨ ꯈꯔꯕꯨꯗꯤ ꯊꯦꯡꯅ ꯇꯨꯝꯈ꯭ꯔꯕꯅꯤ, ꯑꯗꯨꯒꯤ ꯑꯣꯏꯔꯝꯃꯅꯤ" ꯍꯥꯏꯔꯒ ꯀꯥꯔꯣꯝꯗ ꯑꯃꯨꯛ ꯂꯥꯛꯂꯦ꯫ ꯐꯣꯟꯗꯣ ꯂꯥꯝꯂꯒ ꯌꯦꯡꯂꯨꯕꯗ ꯄꯨꯡ 3ꯒ ꯃꯤꯅꯤꯠ 40 ꯇꯥꯕꯗ ꯉꯥꯏꯔꯝꯂꯦ꯫ ꯃꯇꯣꯝꯇ ꯁ꯭ꯋꯥꯏ ꯂꯥꯎꯅ ꯈꯜꯂꯛꯏ, "ꯑꯦ, ꯑꯩꯈꯣꯏ ꯃꯥꯅ ꯆꯦꯛ ꯉꯣꯛ ꯂꯥꯎꯔꯛꯇꯦ ꯍꯥꯏꯁꯤꯗꯤ ꯄꯨꯡꯁꯤꯅꯅꯤꯗꯅ꯫ ꯀꯩꯅꯣ ꯑꯩꯁꯨ ꯄꯨꯡꯒ ꯌꯦꯡꯗꯕꯤ ꯍꯦꯛꯇ ꯍꯧꯒꯠꯂꯨꯏꯅꯦ" ꯑꯁ, ꯌꯥꯗ꯭ꯔꯦꯗ ꯀꯣꯛꯁꯤꯁꯨ" ꯍꯥꯏꯔꯒ ꯐꯃꯨꯡꯗ ꯀꯥꯈꯠꯂꯒ ꯐꯩꯖꯨꯞ ꯆꯤꯡꯈꯠꯈ꯭ꯔꯦ꯫ ꯅꯨꯄꯥꯁꯤꯅ ꯀꯣꯏꯂꯦꯡ ꯂꯦꯡꯉꯛꯄꯗ ꯅꯨꯄꯤꯁꯤꯁꯨ ꯌꯥꯑꯣꯜꯂꯛꯂꯝꯃꯤ꯫ ꯃꯤꯀꯞ ꯊꯣꯔꯛꯄ ꯇꯥꯔꯦ ꯈꯟ ꯁꯣꯔ ꯐꯥꯎ ꯉꯥꯏꯍꯥꯛ ꯊꯤꯡꯂꯒ ꯃꯆꯤꯒ ꯂꯦꯡꯂꯝꯗꯦ꯫ ꯅꯨꯄꯤꯁꯤꯅ ꯆꯨꯝꯅ ꯇꯨꯝꯈꯤꯕꯗꯒꯤ ꯑꯃꯨꯛ ꯃꯥꯁꯨ ꯇꯨꯝꯊꯔꯛꯂꯝꯃꯤ꯫ ꯄꯨꯡ 4:30 ꯆꯞ ꯆꯥꯅ ꯃꯤꯀꯞ ꯊꯣꯔꯛꯂꯦ ꯇꯥꯝꯅꯥ ꯑꯃꯨꯛ꯫ ꯃꯁꯥꯗꯨ ꯇꯤꯡꯂꯤ ꯌꯥꯡꯂꯤꯔꯒ ꯍꯧꯒꯠꯂꯛꯂꯦ꯫ ꯅꯨꯄꯥꯁꯤꯗ ꯑꯣꯟꯁꯤꯜꯂꯛꯂꯒ ꯌꯦꯡꯉꯤ꯫ ꯐꯩꯖꯨꯞ ꯐꯖꯅ ꯁꯦꯝꯕꯤꯔꯝꯂꯒ ꯍꯧꯒꯠꯂꯛꯂꯦ꯫ ꯁꯝꯖꯦꯠ ꯀꯣꯏꯊꯤ ꯊꯤꯔꯒ ꯏꯃꯨꯡ ꯃꯥꯡꯒꯣꯜ ꯑꯃꯨꯛ ꯃꯥꯅ ꯋꯥꯏ ꯁꯤꯠꯂꯝꯃꯤ꯫ ꯂꯣꯏꯔꯒ ꯁꯨꯃꯥꯡꯒꯤ ꯇꯨꯜꯁꯤꯕꯣꯡ ꯔꯥꯎꯟꯗꯣ ꯋꯥꯏꯄꯔꯅ ꯋꯥꯏ ꯇꯩꯊꯣꯛꯂꯝꯃꯤ꯫ ꯖꯣꯔꯖꯀꯤ ꯀꯥꯗ ꯑꯃꯨꯛ ꯆꯪꯁꯤꯜꯂꯛꯂꯒ ꯅꯨꯄꯥꯁꯤꯕꯨ ꯍꯧꯗꯣꯛꯂꯝꯃꯤ ꯃꯁꯥ ꯅꯣꯝꯂꯒ꯫ "ꯇꯥꯕ꯭ꯔꯣ?" ꯖꯣꯔꯖ ꯏꯇꯟ ꯇꯟꯅ ꯈꯨꯝꯃꯛꯏ꯫ "ꯀꯩꯗꯧꯔꯒꯦ?" "ꯑꯩ ꯕ꯭ꯔꯁ ꯇꯧꯒꯦ, ꯏꯔꯨꯁꯨ ꯂꯨꯖꯒꯦ꯫ ꯅꯪꯒꯤ ꯕ꯭ꯔꯁꯇꯣ ꯇꯥꯛꯎ ꯂꯥꯛꯑꯣ꯫ ꯑꯉꯧꯕ ꯑꯃ ꯂꯩꯍꯧꯕꯅꯦ, ꯑꯗꯨ ꯁꯦꯡꯉꯨ꯫ ꯐꯅꯦꯛꯇꯤ?" "ꯏꯃꯥꯒꯤ ꯐꯤꯌꯥꯟꯈꯣꯛꯇꯒꯤ ꯑꯃ ꯌꯥꯜꯂꯣ, ꯁꯦꯠꯂꯣ ꯍꯥꯏꯕ꯫" ꯅꯨꯄꯥꯁꯤꯅ ꯍꯧꯒꯠꯂꯛꯇꯕꯗꯨꯗ ꯏ ꯀꯥꯔꯛꯂꯦ꯫ ꯀꯤꯟꯅ ꯆꯣꯛ ꯂꯥꯎꯅ ꯊꯤꯜꯂꯝꯂꯒ ꯊꯣꯔꯛꯂꯦ꯫ ꯐꯤ ꯆꯤꯡꯈꯠꯂꯒ ꯑꯃꯨꯛ ꯏꯔꯨ ꯂꯨꯖꯅꯕ ꯊꯣꯔꯛꯏ꯫ ꯃꯅꯦꯝꯒꯤ ꯀꯥꯗ ꯆꯪꯉꯛꯂꯒ ꯐꯅꯦꯛ ꯑꯃ ꯄꯥꯏꯔꯒ ꯕꯥꯠꯔꯨꯝ ꯃꯆꯥꯗꯨꯗ ꯆꯪꯉꯛꯂꯦ꯫ "ꯑꯁ, ꯏꯪꯗꯤ ꯏꯪꯉꯤꯍꯦ꯫ ꯃꯤꯠ ꯎꯏꯁꯤꯜꯂꯒ ꯆꯥꯏꯊꯕ ꯍꯥꯏꯗꯨꯅꯤ" ꯍꯥꯏꯔꯒ ꯆꯥꯏꯊꯈ꯭ꯔꯦ꯫ ꯂꯨꯖꯕ ꯂꯣꯏꯔꯒ ꯑꯃꯨꯛ ꯃꯅꯤꯡꯂꯣꯝꯗ ꯊꯣꯔꯛꯂꯒ ꯐꯅꯦꯛ ꯑꯇꯨꯝꯕꯗꯣ ꯐꯧꯗꯣꯛꯂꯝꯃꯤ꯫ ꯑꯗꯨꯒ ꯑꯃꯨꯛ ꯀꯥꯗ ꯆꯪꯉꯛꯂꯒ ꯃꯤꯡꯁꯦꯜ ꯃꯃꯥꯡꯗꯨꯗ ꯃꯁꯝ ꯃꯅꯥ ꯇꯩꯊꯣꯛꯂꯝꯃꯤ꯫ ꯃꯃꯥꯏ ꯃꯃꯤꯠ ꯇꯩꯅꯕ ꯀꯩꯝꯇꯁꯨ ꯂꯩꯇꯕꯅ ꯀꯔꯤꯝꯇ ꯇꯩꯔꯝꯗꯦ꯫ ꯊꯣꯔꯛꯂꯒ ꯑꯃꯨꯛ ꯂꯥꯏꯒꯤ ꯀꯣꯜ ꯂꯤꯛꯁꯤꯡꯗꯣ ꯐꯦꯡꯕ ꯂꯣꯏꯈ꯭ꯔꯦ꯫ ꯇꯨꯜꯁꯤꯕꯣꯡꯗ ꯊꯝꯂꯒ ꯂꯩ ꯍꯦꯛꯂꯤꯉꯩ ꯑꯆꯔꯥ ꯍꯧꯒꯠꯂꯒ ꯃꯥꯡꯒꯣꯜꯂꯣꯝꯗ ꯊꯣꯔꯛꯂꯝꯃꯤ꯫ ꯑꯌꯨꯛ ꯌꯥꯍꯧꯔꯛꯄꯒ ꯃꯃꯧꯅ ꯏꯔꯨ ꯃꯥꯏꯊꯖꯅ ꯃꯁꯥ ꯅꯥꯟꯅ ꯂꯩ ꯍꯦꯛꯂꯝꯕꯗ ꯂꯥꯏꯔꯦꯝꯕꯤ ꯑꯣꯛꯅꯕꯒꯨꯝ ꯗꯥꯎ ꯌꯥꯔꯗꯕꯣꯏ ꯍꯦꯛꯅꯤꯡꯉꯤ꯫ "ꯏꯁꯤꯡ ꯁꯥꯍꯜꯂꯒ ꯂꯨꯕ ꯌꯥꯗ꯭ꯔꯅꯦ ꯅꯪꯕꯣ? ꯏꯪꯉꯒ ꯑꯃꯨꯛ ꯅꯥꯅꯤꯀꯣ, ꯌꯥꯝ ꯏꯪꯉꯤ꯫" ꯇꯥꯝꯅꯥ ꯂꯩ ꯈꯔ ꯍꯦꯛꯂꯒ ꯐꯖꯅ ꯂꯩꯒꯤ ꯄ꯭ꯂꯦꯠꯇꯨꯗ ꯍꯥꯞꯈ꯭ꯔꯦ꯫ "ꯅꯥꯔꯣꯏꯗ ꯏꯃꯥ, ꯌꯨꯝꯗꯁꯨ ꯁꯨꯃꯥꯏꯅ ꯑꯗꯨꯝ ꯉꯟꯅ ꯍꯧꯋꯦ꯫ ꯑꯗꯣ ꯏꯃꯥ, ꯂꯥꯏꯙꯨꯞ ꯀꯠꯄꯗ ꯏꯟꯅꯕ ꯐꯤ ꯑꯁꯦꯡꯕ ꯍꯣꯡꯒꯦ꯫" "ꯂꯥꯛꯑꯣ ꯂꯥꯛꯑꯣ, ꯏꯃꯥ ꯄꯤꯒꯦ" ꯍꯥꯏꯔꯒ ꯃꯅꯤ ꯃꯃꯧꯗꯣ ꯃꯅꯦꯝꯒꯤ ꯀꯥꯗ ꯆꯪꯉꯛꯂꯦ꯫ ꯎꯄꯨꯗꯒꯤ ꯆꯟꯗꯟ ꯃꯆꯨꯒꯤ ꯐꯅꯦꯛ ꯐꯤꯗꯣ ꯇꯥꯛꯂꯒ ꯃꯥꯗꯤ ꯕ꯭ꯔꯁ ꯇꯧꯗ꯭ꯔꯤꯕꯅꯤꯅ ꯃꯃꯧꯗ ꯂꯧꯊꯣꯛꯍꯜꯂꯤ꯫ ꯂꯥꯏ ꯌꯥꯝ ꯅꯤꯡꯕ ꯏꯃꯨꯡꯒꯤ ꯍꯧꯅꯕꯤ ꯍꯥꯏꯔꯛꯏ꯫ "ꯙꯨꯞ ꯊꯥꯎ ꯃꯩ ꯀꯠꯄꯗ ꯐꯤ ꯆꯤꯡꯈꯠꯂꯨ꯫ ꯐꯨꯔꯤꯠ ꯂꯤꯠꯀꯅꯨꯀꯣ, ꯁꯝꯕꯨꯜ ꯄꯨꯟꯁꯤꯜꯂꯨ꯫ ꯅꯀꯣꯛ ꯀꯨꯞꯄꯁꯨ ꯀꯥꯎꯅꯤꯀꯣ꯫" "ꯍꯣꯏ, ꯏꯃꯥ꯫" ꯃꯅꯦꯝꯒꯤ ꯀꯥꯗ ꯐꯅꯦꯛ ꯐꯤ ꯍꯣꯡꯂꯝꯃꯤ꯫ ꯃꯅꯦꯝꯅ ꯍꯥꯏꯕꯗꯨꯃꯛ ꯇꯧꯔꯝꯃꯤ꯫ ꯐꯨꯔꯤꯠ ꯂꯤꯠꯇ꯭ꯔꯦ, ꯐꯅꯦꯛ ꯆꯤꯡꯈꯠꯂꯒ ꯙꯨꯞ ꯀꯦꯟꯗꯜ ꯄꯥꯏꯔꯒ ꯊꯣꯔꯛꯂꯝꯃꯤ꯫ ꯃꯉꯥꯡ ꯏꯄꯥ ꯏꯕꯨꯡꯉꯣ ꯈꯨꯔꯨꯝꯕ ꯂꯣꯏꯈ꯭ꯔꯦ꯫ ꯐꯤꯔꯣꯜ ꯍꯣꯡꯗꯣꯛꯄ ꯂꯣꯏꯔꯕ ꯃꯇꯨꯡ ꯑꯁꯥꯔꯥꯅ, "ꯆꯥ ꯂꯣꯜꯂꯨꯔꯣ, ꯏꯃꯥꯁꯨ ꯆꯥꯏꯊꯔꯛꯂꯒꯦ꯫ ꯑꯗꯨꯒ ꯆꯥ ꯊꯛꯂꯒꯅꯦ, ꯏꯃꯥꯁꯨ ꯂꯩꯀꯥꯏ ꯑꯍꯜ ꯑꯃꯅꯤꯗ ꯄꯥꯎ ꯍꯥꯏꯔꯨꯒꯦ꯫ ꯍꯥꯏꯗꯣꯛꯄ ꯆꯠꯅꯕ ꯅꯣꯏ ꯃꯥꯃꯣꯕꯨꯗꯤ ꯉꯔꯥꯡ ꯍꯥꯏꯈ꯭ꯔꯕꯅꯤ꯫" "ꯍꯣꯏ, ꯏꯃꯥ꯫" ꯆꯥꯛꯈꯨꯝꯗ ꯆꯪꯂꯛꯂꯒ ꯒ꯭ꯌꯥꯁ ꯊꯥꯒꯠꯈ꯭ꯔꯦ꯫ ꯆꯥ ꯂꯣꯟꯅꯕ ꯏꯁꯤꯡ ꯀꯟꯅ ꯊꯥꯡꯒꯠꯂꯛꯂꯝꯃꯤ꯫ ꯖꯣꯁꯨ ꯍꯧꯒꯠꯂꯛꯂ ꯃꯥꯜꯂꯤ, ꯅꯨꯄꯤ ꯃꯅꯥꯛꯇ ꯆꯪꯁꯤꯜꯂꯛꯂꯒ ꯏꯁꯤꯡ ꯆꯥꯡ ꯌꯦꯡꯂꯝꯃꯤ꯫ "ꯈꯔ ꯍꯥꯞꯄꯣ ꯏꯁꯤꯡꯗꯣ, ꯃꯤ ꯈꯔ ꯇꯤꯟꯗꯧꯕꯅꯤꯅ ꯈꯔ ꯌꯥꯝ ꯂꯣꯜꯍꯧꯅꯕ꯫" ꯇꯥꯝꯅꯥꯁꯨ ꯖꯣꯁꯅ ꯃꯅꯥꯛ ꯆꯪꯉꯛꯄꯗꯨꯗ ꯋꯥꯍꯩ ꯑꯃ ꯁꯪꯉꯤ꯫ "ꯑꯩꯗꯤ ꯉꯁꯥꯏꯗꯩ ꯄꯥꯈꯠꯂꯨꯏꯅꯦ, ꯅꯪ ꯍꯧꯒꯠꯂꯛꯇꯕꯗꯨꯗ꯫ ꯑꯩꯗꯤ ꯊꯣꯡꯕ ꯊꯥꯛꯄꯁꯦ ꯀꯌꯥ ꯍꯩꯇꯦꯕ꯫ ꯀꯃꯥꯏꯅ ꯇꯧꯗꯣꯏꯅꯣ? ꯏꯃꯥꯅ ꯊꯤꯟꯗꯣꯛꯈ꯭ꯔꯣ ꯍꯥꯏꯔꯛꯇꯧ ꯃꯥꯜꯂꯦ, ꯆꯩꯔꯛꯇꯧ ꯃꯥꯜꯂꯦꯕ꯫" "ꯏꯃꯥ, ꯏꯃꯥ ꯑꯣꯏꯅ ꯂꯦꯡꯕꯤꯈ꯭ꯔꯣꯅ ꯆꯠꯍꯟꯈ꯭ꯔ ꯂꯣꯏꯔꯦ, ꯀꯩꯝ ꯈꯜꯂꯨꯅꯨ꯫" "ꯐꯥꯒꯤ ꯅꯠꯇꯦꯀꯣ, ꯍꯣꯔꯦꯟ ꯆꯥꯛ ꯊꯣꯡꯕ ꯀꯃꯥꯏꯅ ꯇꯧꯗꯣꯏꯅꯣꯕ?" "ꯅꯤꯉꯣꯜꯁꯨ ꯂꯥꯛꯀꯅꯤꯗ, ꯑꯗꯨꯒ ꯊꯣꯡꯃꯤꯟꯅꯧ ꯌꯥꯅꯤ꯫ ꯆꯥꯛ ꯋꯥꯠꯂꯤꯉꯥꯏꯀꯣ, ꯆꯥꯗꯣ ꯏꯁꯤꯡ ꯈꯔ ꯀꯨꯏꯅ ꯁꯧꯍꯜꯂꯣ, ꯆꯤꯅꯤ ꯍꯥꯟꯅ ꯄꯨꯔꯞ ꯊꯥꯛꯀꯅꯨꯀꯣ꯫" "ꯍꯣꯏ꯫" "ꯁꯤꯡ ꯈꯔ ꯍꯥꯞꯄꯣ, ꯑꯗꯨꯒ ꯇꯦꯖꯄꯥꯠ ꯃꯅꯥꯗꯣ ꯑꯗꯨꯁꯨ ꯑꯃꯨꯛ ꯍꯥꯞꯄꯣ꯫" ꯇꯥꯝꯅꯥꯁꯨ ꯅꯨꯄꯥꯗꯨꯅ ꯍꯥꯏꯔꯛꯄꯈꯩ ꯂꯣꯏꯅ ꯇꯧꯔꯝꯃꯤ꯫ "ꯌꯥꯔꯦ, ꯁꯧꯕ ꯉꯥꯏꯔꯣ꯫" "ꯍꯣꯏ꯫" ꯑꯗꯨꯒ ꯑꯃꯅ, "ꯀꯩ?" ꯈꯖꯥꯏꯗ ꯊꯣꯛ ꯂꯥꯎꯅ ꯃꯆꯤꯟꯕꯥꯜꯗꯨꯅ ꯊꯦꯡꯂꯛꯂꯝꯃꯤ꯫ ꯑꯗꯨꯒ ꯀꯩꯁꯨ ꯂꯥꯟꯖꯗꯕ ꯁꯥꯔꯒ ꯇꯞꯂꯤ ꯇꯞꯂꯤ ꯊꯣꯔꯛꯂꯒ ꯍꯥꯏꯔꯛꯂꯝꯃꯤ꯫ "ꯄꯔꯥ ꯇꯥꯛꯄꯤꯕꯒꯤ ꯍꯥꯐ ꯐꯤꯁ ꯂꯧꯕꯅꯤ, ꯐꯨꯜꯅ ꯀꯣꯟꯅ ꯂꯧꯔꯒꯦ꯫ ꯆꯥ ꯍꯧꯍꯜꯂꯣ, ꯑꯣꯖꯥ ꯐꯠꯇꯦ, ꯃꯤꯅ ꯅꯣꯛꯅꯈꯤꯅꯤ꯫" ꯑꯗꯨꯅ ꯌꯥꯝꯅ ꯂꯥꯡꯉꯦ꯫ ꯋꯥꯔꯤꯁꯦ ꯄꯥꯕ ꯍꯧꯔꯀꯥꯟꯗ ꯁꯨꯃꯥꯏꯅ ꯂꯥꯡꯁꯤꯜꯂꯛꯄ, ꯀꯥꯗꯒꯤ ꯑꯃꯨꯛ, ꯑꯋꯥꯡꯗꯒꯤ ꯑꯃꯨꯛ ꯅꯣꯡꯄꯣꯛ ꯅꯣꯡꯖꯨ ꯂꯣꯏꯔꯦ꯫ ꯑꯗꯨꯅ ꯈꯔ ꯊꯨꯈ꯭ꯔꯦ꯫ ꯑꯩ ꯈꯣꯏꯗꯧ ꯌꯥꯝ ꯁꯥꯎꯅꯤꯡꯉꯤꯗ꯫ ꯄꯥꯕꯗ ꯌꯥꯝ ꯅꯨꯡꯉꯥꯏꯇꯦ ꯍꯥꯏꯕ꯫ ꯉꯁꯤꯗꯤ ꯋꯥꯔꯤ ꯔꯦꯀꯣꯔꯠ ꯂꯧꯕ ꯃꯇꯝꯗ ꯈꯔ ꯕꯦꯛꯒ꯭ꯔꯥꯎꯟꯁꯦ ꯈꯔ ꯂꯥꯡꯈ꯭ꯔꯦ, ꯑꯗꯨꯅ ꯃꯌꯥꯝꯅ ꯃꯦꯅꯦꯖ ꯇꯧꯔꯕꯒ ꯇꯥꯕꯤꯔꯣ꯫ ꯍꯧꯖꯤꯛꯁꯨ ꯂꯥꯎꯔꯛꯏꯗꯨꯅꯤ ꯃꯌꯥꯝ꯫